Good morning everyone. ꯃꯥꯔꯀꯦꯠꯀꯤ ꯁ꯭ꯇ꯭ꯔꯛꯆꯔ ꯌꯥ ꯃꯥꯔꯀꯦꯠꯀꯤ ꯇ꯭ꯔꯦꯟ ꯀꯣ, ꯑꯩꯈꯣꯏꯅ ꯇ꯭ꯔꯦꯗꯤꯡ ꯇꯧꯕ ꯃꯇꯝꯗ ꯐꯣꯔꯦꯛꯁ ꯃꯥꯔꯀꯦꯠ ꯑꯣꯏꯔꯒꯁꯨ, ꯁ꯭ꯇꯣꯛ ꯃꯥꯔꯀꯦꯠ ꯑꯣꯏꯔꯒꯁꯨ, ꯗꯦꯔꯤꯚꯦꯇꯤꯚ ꯃꯥꯔꯀꯦꯠ ꯑꯣꯏꯔꯒꯁꯨ, ꯑꯗꯨꯒ ꯀꯣꯃꯣꯗꯤꯇꯤ ꯃꯥꯔꯀꯦꯠ ꯑꯣꯏꯔꯒꯁꯨ, ꯑꯦꯅꯤ ꯃꯥꯔꯀꯦꯠꯇ, ꯏꯚꯟ ꯑꯩꯈꯣꯏꯒꯤ ꯁꯦ ꯀ꯭ꯔꯤꯞꯇꯣ ꯀꯔꯦꯟꯁꯤꯒꯤ ꯃꯥꯔꯀꯦꯠ ꯑꯣꯏꯔꯒꯁꯨꯀꯣ, ꯑꯦꯅꯤ ꯃꯥꯔꯀꯦꯠꯇ ꯑꯩꯈꯣꯏꯅ ꯇ꯭ꯔꯦꯗꯤꯡ ꯇꯧꯕ ꯃꯇꯝꯗ ꯑꯩꯈꯣꯏꯅ ꯌꯥꯝꯅ ꯏꯝꯄꯣꯔꯇꯦꯟ ꯑꯣꯏꯔꯤꯁꯤ ꯀꯩꯅꯣ? ꯃꯥꯔꯀꯦꯠꯀꯤ ꯁ꯭ꯇ꯭ꯔꯛꯆꯔꯁꯦ ꯈꯪꯕꯗꯨꯅꯦꯕ, ꯀꯦꯟꯗꯜꯁ꯭ꯇꯤꯛꯁꯦ ꯔꯤꯗ ꯇꯧꯕ ꯉꯝꯅꯕ ꯍꯣꯠꯅꯕꯗꯨꯅꯤ, ꯅꯠꯇ꯭ꯔꯥ? ꯑꯗꯨꯗꯤ ꯑꯩꯈꯣꯏ ꯀꯦꯟꯗꯜꯁ꯭ꯇꯤꯛꯁꯦ ꯔꯤꯗ ꯇꯧꯕ ꯉꯝꯅꯕ ꯍꯣꯠꯅꯕ ꯃꯇꯝꯗ, ꯅꯠꯇ꯭ꯔꯒꯅ ꯃꯥꯔꯀꯦꯠꯁꯤ ꯃꯥꯒꯤ structure up trend, down trend or sideways ꯀꯣ, ꯔꯦꯟꯖ ꯑꯃ ꯑꯅꯤꯒꯤ ꯃꯔꯛꯇ ꯃꯥꯔꯀꯦꯠꯁꯤꯅ ꯀꯟꯁꯣꯂꯤꯗꯦꯁꯟ ꯇꯧꯔꯒ ꯂꯩꯔꯒꯗꯤ, ꯍꯥꯏꯔꯤꯕ ꯄꯦꯔꯦꯠꯇꯨꯗ ꯑꯩꯈꯣꯏꯅ ꯀꯃꯥꯏꯅ ꯇ꯭ꯔꯦꯗ ꯆꯪꯕ ꯌꯥꯒꯅꯤ, ꯅꯠꯇ꯭ꯔꯒꯅ ꯂꯩꯔꯤꯕ ꯃꯥꯒꯤ ꯃꯥꯔꯀꯦꯠꯀꯤ ꯔꯦꯟꯖꯁꯤꯗꯒꯤ ꯕ꯭ꯔꯦꯛ ꯑꯥꯎꯠ ꯇꯧꯔꯀꯥꯟꯗ ꯑꯩꯈꯣꯏꯅ ꯀꯃꯥꯏꯅ ꯇꯧꯔꯒ ꯇ꯭ꯔꯦꯗ ꯆꯪꯕ ꯌꯥꯒꯅꯤ, ꯅꯠꯇ꯭ꯔꯒ ꯕ꯭ꯔꯦꯛ ꯑꯥꯎꯠ ꯇꯧꯔꯦ ꯍꯥꯏꯁꯦ ꯑꯩꯈꯣꯏ ꯀꯃꯥꯏꯅ ꯈꯪꯗꯣꯏꯅꯣ ꯀꯣ? ꯃꯥꯔꯀꯦꯠꯁꯤꯅ ꯁꯦꯝꯃꯛꯏꯕ ꯇ꯭ꯔꯦꯟꯁꯤ ꯀꯔꯤꯅꯣ ꯀꯣ? ꯍꯥꯏꯔꯤꯕ ꯃꯌꯥꯝꯁꯤꯒꯤ ꯃꯔꯝꯗ ꯅꯩꯅꯕꯁꯦ ꯑꯩꯈꯣꯏꯅ ꯇꯦꯛꯅꯤꯀꯦꯜ ꯑꯦꯅꯥꯂꯥꯏꯁꯤꯁ ꯍꯥꯏꯅ ꯈꯪꯅꯩ꯫ ꯍꯥꯏꯔꯤꯕ ꯇꯦꯛꯅꯤꯀꯦꯜ ꯑꯦꯅꯥꯂꯥꯏꯁꯤꯁꯁꯦ ꯑꯩꯈꯣꯏꯒꯤ ꯀꯃꯥꯏꯅ ꯊꯣꯛꯍꯜꯂꯛꯏꯅꯣ ꯍꯥꯏꯔꯒꯗꯤ, ꯃꯥꯔꯀꯦꯠꯀꯤ ꯑꯞ ꯑꯦꯟ ꯗꯥꯎꯟ ꯆꯠꯂꯛꯏꯕ ꯃꯌꯥꯝ, ꯃꯥꯔꯀꯦꯠꯅ ꯀꯦꯟꯗꯜꯁ꯭ꯇꯤꯛ ꯑꯃ ꯐꯣꯝ ꯇꯧꯔꯛꯏꯕ, ꯃꯥꯔꯀꯦꯠꯅ ꯐꯣꯝ ꯇꯧꯔꯛꯏꯕ ꯀꯦꯟꯗꯜꯁ꯭ꯇꯤꯛꯁꯤꯒꯤ ꯄꯦꯇꯔꯟ, ꯃꯥꯒꯤ ꯍꯥꯏꯗꯤ ꯁꯦ ꯁꯄꯣꯁ ꯃꯌꯥꯝꯅꯁꯨ ꯍꯦꯟꯅ ꯈꯪꯅꯔꯕ ꯉꯥꯛꯇꯅꯤ꯫ ꯑꯩꯈꯣꯏꯒꯤ ꯁꯦ ꯍꯦꯃꯔ ꯍꯥꯏꯔꯁꯤ, ꯅꯠꯇ꯭ꯔꯒ ꯏꯪꯒꯜꯐꯤꯡ ꯀꯣ, ꯑꯗꯩꯗꯤ ꯍꯔꯥꯃꯤ ꯍꯥꯏꯔꯤꯕ ꯀꯦꯟꯗꯜꯁ꯭ꯇꯤꯛꯀꯤ ꯃꯥꯒꯤ ꯂꯩꯔꯤꯕ ꯄꯦꯇꯔꯟ ꯃꯌꯥꯝꯁꯦ ꯀꯅꯥꯅ ꯀꯃꯥꯏꯅ ꯇꯧꯔꯒ ꯐꯣꯝ ꯇꯧꯔꯛꯏꯅꯣ ꯍꯥꯏꯕꯁꯤ ꯑꯩꯈꯣꯏꯅ ꯅꯩꯅꯁꯤ꯫ ꯍꯥꯏꯔꯤꯕ ꯀꯦꯟꯗꯜꯁꯤꯡꯁꯦ ꯀꯃꯥꯏꯅ ꯀꯅꯥꯅ ꯐꯣꯝ ꯇꯧꯔꯛꯏꯅꯣ ꯍꯥꯏꯔꯒꯗꯤ, ꯑꯩꯈꯣꯏꯒꯤ ꯂꯩꯔꯤꯕ ꯄ꯭ꯔꯥꯏꯁ ꯑꯦꯛꯁꯟ ꯍꯥꯏꯕ ꯑꯃ ꯂꯩꯔꯤꯁꯦ, ꯁꯤꯅ ꯐꯣꯝ ꯇꯧꯔꯛꯄ ꯉꯥꯛꯇꯅꯤ꯫ ꯄ꯭ꯔꯥꯏꯁ ꯑꯦꯛꯁꯟꯁꯦ ꯀꯅꯥꯅ ꯊꯣꯛꯍꯜꯂꯛꯏꯅꯣ? ꯑꯩꯈꯣꯏꯒꯤ ꯃꯥꯔꯀꯦꯠꯇ ꯕꯌꯥꯔ ꯑꯦꯟ ꯁꯦꯂꯔ ꯂꯩꯔꯤ꯫ ꯕꯌꯥꯔꯒ ꯁꯦꯂꯔꯒꯒꯤ ꯃꯔꯛꯇ ꯂꯩꯔꯤꯕ ꯇ꯭ꯔꯥꯟꯖꯦꯛꯁꯟ ꯃꯌꯥꯝꯁꯤꯅ ꯄ꯭ꯔꯥꯏꯁꯀꯤ ꯑꯦꯛꯁꯟꯁꯦ ꯊꯣꯛꯍꯟꯕꯅꯤ꯫ ꯂꯥꯛꯏꯕ ꯃꯥꯒꯤ ꯕꯌꯥꯔ ꯑꯦꯟ ꯁꯦꯂꯔꯒꯤ ꯇ꯭ꯔꯥꯟꯖꯦꯛꯁꯟ ꯃꯌꯥꯝꯁꯤꯅ ꯊꯣꯛꯍꯜꯂꯛꯏꯕ ꯄ꯭ꯔꯥꯏꯁ ꯑꯦꯛꯁꯟꯁꯦ, ꯁꯤꯁꯤꯗ ꯑꯩꯈꯣꯏꯒꯤ ꯇꯥꯏꯝ, ꯁ꯭ꯄꯦꯁꯤꯐꯤꯛ ꯇꯥꯏꯝ ꯀꯣ, ꯑꯩꯈꯣꯏꯒꯤ ꯇꯥꯏꯝ ꯄꯦꯔꯤꯌꯗ ꯑꯃꯒꯤ ꯃꯅꯨꯡꯗ ꯇ꯭ꯔꯥꯟꯖꯦꯛꯁꯟ ꯀꯌꯥꯝ ꯇꯧꯕ, ꯕꯌꯥꯔꯅ ꯍꯦꯟꯕ꯭ꯔꯥ, ꯁꯦꯂꯔꯅ ꯍꯦꯟꯕ꯭ꯔꯥ ꯍꯥꯏꯕꯁꯤꯒꯤ ꯃꯇꯨꯡ ꯏꯟꯅ ꯑꯩꯒꯤ ꯀꯦꯟꯗꯜꯁ꯭ꯇꯤꯛꯀꯤ ꯐꯣꯔꯃꯦꯠꯁꯤꯡꯁꯦ ꯇꯣꯉꯥꯟ ꯇꯣꯉꯥꯟꯕ ꯁ꯭ꯇ꯭ꯔꯛꯆꯔꯗ ꯎꯕ ꯐꯪꯕꯅꯤꯀꯣ꯫ ꯑꯗꯣ ꯁꯤꯒꯨꯝꯕ ꯀꯦꯟꯗꯜꯁ꯭ꯇꯤꯛ ꯃꯌꯥꯝꯁꯦ ꯄꯨꯟꯁꯤꯜꯂꯀꯥꯟꯗ ꯑꯩꯈꯣꯏꯅ ꯌꯦꯡꯕ ꯌꯥꯏꯁꯦ ꯀꯔꯤꯅꯣ? ꯀꯦꯟꯗꯜꯁ꯭ꯇꯤꯛ ꯃꯌꯥꯝꯁꯦ ꯄꯨꯜꯂꯀꯥꯟꯗ ꯑꯩꯈꯣꯏꯅ ꯃꯥꯔꯀꯦꯠꯀꯤ ꯇ꯭ꯔꯦꯟ ꯀꯣ, ꯍꯥꯏꯗꯤ ꯆꯥꯔꯠ ꯄꯦꯇꯔꯟ ꯀꯣ, ꯀꯦꯟꯗꯜꯁ꯭ꯇꯤꯛꯀꯤ ꯆꯥꯔꯠ ꯄꯦꯇꯔꯟꯁꯦ ꯂꯥꯛꯑꯦ꯫ ꯆꯥꯔꯠ ꯄꯦꯇꯔꯟꯁꯤꯗ ꯑꯩꯈꯣꯏꯅ ꯀꯃꯥꯏꯅ ꯇꯧꯔꯒ ꯇ꯭ꯔꯦꯗ ꯇꯧꯒꯅꯤ, ꯅꯠꯇ꯭ꯔꯒ ꯆꯥꯔꯠ ꯄꯦꯇꯔꯟꯁꯤ ꯁꯤꯖꯤꯟꯅꯔꯒ ꯃꯇꯧ ꯀꯔꯝꯅ, ꯀꯔꯝꯕ ꯃꯇꯝꯗ, ꯀꯔꯝꯕ ꯃꯐꯝꯗ ꯑꯩꯈꯣꯏꯅ ꯇ꯭ꯔꯦꯗ ꯂꯧꯒꯅꯤ ꯍꯥꯏꯕꯁꯤ ꯑꯩꯈꯣꯏꯒꯤ ꯚꯤꯗꯤꯑꯣꯁꯤꯗ ꯑꯩꯈꯣꯏ ꯃꯌꯥꯝ ꯄꯨꯟꯅ ꯌꯦꯡꯃꯤꯟꯅꯁꯤ ꯀꯣ꯫ ꯑꯇꯦꯟꯕ ꯃꯇꯝ ꯈꯔꯗꯪ ꯃꯌꯥꯝꯗꯒꯤ ꯂꯧꯖꯒꯦ꯫ ꯃꯌꯥꯝꯅ ꯏꯟꯇꯔꯦꯁ ꯑꯣꯏꯔꯒꯗꯤ ꯃꯈꯥ ꯇꯥꯕ ꯚꯤꯗꯤꯑꯣꯁꯨ ꯑꯩ ꯁꯨꯝ ꯁꯦꯝꯖꯔꯛꯀꯦ꯫ ꯑꯗꯨꯒ ꯗꯥꯏꯔꯦꯛ ꯑꯩꯈꯣꯏꯒꯤ ꯒꯨꯒꯜ ꯃꯤꯠꯇ ꯀꯩꯗ ꯑꯩꯈꯣꯏꯒꯤ ꯗꯤꯁꯀꯁꯟ ꯇꯧꯃꯤꯟꯅꯕ ꯌꯥꯕꯒꯤ ꯈꯨꯗꯣꯡꯆꯥꯕ ꯀꯅꯥꯒꯨꯝꯕꯅ ꯄꯥꯝꯕꯤꯔꯒꯁꯨ ꯑꯩ ꯑꯗꯨꯝ ꯃꯇꯝꯗꯨꯁꯨ ꯄꯤꯖꯒꯦꯀꯣ꯫ ꯑꯗꯣ ꯍꯧꯖꯤꯛꯁꯤ ꯑꯩꯈꯣꯏ ꯄ꯭ꯔꯥꯏꯁ ꯑꯦꯛꯁꯟꯗ ꯗꯤꯄꯦꯟ ꯇꯧꯔꯒ ꯇꯦꯛꯅꯤꯀꯦꯜ ꯑꯦꯅꯥꯂꯥꯏꯁꯤꯁꯁꯤ ꯅꯩꯅꯅꯕ ꯍꯣꯠꯅꯕ ꯃꯇꯝꯗ ꯑꯩꯈꯣꯏ ꯆꯥꯔꯇꯤꯡ ꯁꯣꯐꯠꯋꯦꯌꯔ ꯀꯣ, ꯂꯥꯏꯛ ꯇ꯭ꯔꯦꯗꯤꯡ ꯚ꯭ꯌꯨꯒꯨꯝꯕ ꯀꯣ, ꯁꯤ ꯑꯩꯈꯣꯏ ꯗꯔꯀꯥꯔ ꯑꯣꯏ꯫ ꯍꯥꯏꯗꯤ ꯇ꯭ꯔꯦꯗꯤꯡ ꯚ꯭ꯌꯨꯁꯦ ꯑꯩꯈꯣꯏ ꯒꯨꯒꯜꯗ ꯆꯪꯉꯒ tradingview.com ꯍꯥꯏꯅ ꯁꯔꯆ ꯇꯧꯕꯤꯌꯨ, ꯑꯗꯨꯝ ꯐꯪꯒꯅꯤ ꯀꯣ꯫ ꯑꯩꯅ ꯍꯥꯏꯗ꯭ꯔꯒꯁꯨ ꯃꯌꯥꯝꯅꯁꯨ ꯍꯦꯟꯅ ꯈꯪꯉꯕ ꯉꯥꯛꯇꯅꯤ ꯀꯣ꯫ ꯍꯥꯏꯔꯤꯕꯁꯤꯗ ꯇ꯭ꯔꯦꯗꯤꯡ ꯚ꯭ꯌꯨꯁꯤꯗ ꯁꯦ ꯁꯄꯣꯁ ꯑꯩꯅ ꯁꯤꯗ ꯇꯦꯛꯁ ꯏꯔꯒ ꯊꯝꯃꯤꯕ ꯀꯣ, ꯑꯗꯩꯗꯤ ꯁꯦ ꯁꯤꯗ ꯑꯩꯅ ꯗ꯭ꯔꯣ ꯇꯧꯔꯤꯕ ꯃꯌꯥꯝꯁꯦ ꯂꯣꯏꯅ ꯀ꯭ꯂꯤꯌꯥꯔ ꯇꯧꯒꯦ ꯍꯥꯏꯔꯒꯗꯤ, ꯀ꯭ꯂꯤꯟ ꯇꯧꯒꯦ ꯍꯥꯏꯔꯒꯗꯤ ꯑꯩꯈꯣꯏ ꯁꯣꯝ ꯅꯥꯀꯟꯗ ꯇꯨꯜ ꯃꯌꯥꯝ ꯑꯃ ꯂꯩꯔꯤꯀꯣ꯫ ꯁꯤꯒꯤ ꯇꯨꯜꯁꯤꯡꯁꯤꯒꯤ ꯃꯇꯥꯡꯗꯅꯤ ꯑꯩꯅ ꯃꯦꯟ ꯑꯣꯏꯅ ꯃꯌꯥꯝꯗ ꯈꯪꯍꯟꯅꯤꯡꯉꯤꯁꯤ꯫ ꯍꯥꯏꯔꯤꯕꯁꯤꯒꯤ ꯇꯨꯜ ꯃꯌꯥꯝꯁꯦ ꯈꯪꯗ꯭ꯔꯒꯗꯤ ꯑꯩꯈꯣꯏ ꯇꯦꯛꯅꯤꯀꯦꯜ ꯑꯦꯅꯥꯂꯥꯏꯁꯤꯁ ꯇꯧꯕ ꯌꯥꯔꯣꯏ ꯃꯌꯥꯝ ꯀꯣ꯫ ꯁꯤꯒꯤ ꯇꯨꯜꯁꯤꯡꯁꯤꯒꯤ ꯃꯔꯛꯇ ꯁꯤꯗ ꯑꯩꯈꯣꯏꯅ ꯁꯦ ꯑꯦꯔꯣꯒꯤ ꯃꯍꯨꯠꯇ ꯀ꯭ꯔꯣꯁꯁꯤ ꯁꯤꯖꯤꯟꯅꯕꯒꯤ ꯌꯥꯎꯔꯤ ꯀꯣ꯫ ꯑꯗꯨꯒ ꯇ꯭ꯔꯦꯟ ꯂꯥꯏꯟ ꯌꯦꯛꯄꯒꯤ, ꯑꯦꯔꯣ ꯌꯦꯛꯄꯒꯤ, ꯔꯦ ꯌꯦꯛꯄꯒꯤ ꯀꯣ, ꯑꯗꯨ ꯑꯦꯛꯁꯇꯦꯟꯗꯦꯠ ꯂꯥꯏꯟ ꯌꯦꯛꯄꯒꯤ, ꯍꯣꯔꯤꯖꯣꯟꯇꯦꯜ ꯂꯥꯏꯟ ꯀꯣ, ꯍꯣꯔꯤꯖꯣꯟꯇꯦꯜ ꯔꯦ ꯀꯣ, ꯁꯤꯒꯨꯝꯕ ꯃꯈꯜ ꯃꯈꯜꯒꯤ ꯃꯌꯥꯝ ꯑꯃ, ꯄꯦꯔꯦꯂꯦꯜ ꯆꯦꯅꯦꯜ, ꯔꯤꯒ꯭ꯔꯦꯁꯟ ꯇ꯭ꯔꯦꯟ ꯀꯣ, ꯐ꯭ꯂꯦꯠ ꯇꯣꯞ ꯑꯦꯟ ꯕꯇꯝ ꯀꯣ, ꯁꯤꯒꯨꯝꯕ, ꯑꯗꯩꯗꯤ ꯑꯩꯈꯣꯏꯒꯤ ꯗꯤꯁꯖꯣꯏꯟ ꯇꯧꯕ, ꯆꯦꯅꯦꯜ ꯑꯃꯒꯤ ꯗꯤꯁꯖꯣꯏꯟ ꯇꯧꯔꯛꯄꯒꯤ ꯁꯤꯒꯨꯝꯕ ꯇꯨꯜ ꯃꯌꯥꯝ ꯑꯃ ꯁꯤꯗ ꯑꯩꯈꯣꯏ ꯌꯥꯎꯔꯤ꯫ ꯍꯥꯏꯔꯤꯕ ꯇꯨꯜꯁꯤꯡꯁꯦ ꯌꯥꯝꯅ ꯑꯩꯈꯣꯏꯒꯤ ꯇꯦꯛꯅꯤꯀꯦꯜ ꯑꯦꯅꯥꯂꯥꯏꯁꯤꯁꯇ ꯌꯥꯝꯅ ꯏꯝꯄꯣꯔꯇꯦꯟ ꯑꯣꯏꯕ ꯑꯩꯈꯣꯏꯒꯤ ꯇꯨꯜꯁ ꯉꯥꯛꯇꯅꯤꯀꯣ꯫ ꯐꯤꯕ ꯔꯤꯇ꯭ꯔꯦꯁꯃꯦꯟ ꯀꯣ, ꯃꯌꯥꯝꯅꯁꯨ ꯌꯥꯝꯅ ꯇꯥꯔꯝꯃꯅꯤ ꯍꯟꯖꯤꯟ ꯍꯟꯖꯤꯟ ꯀꯣ꯫ ꯑꯗꯨꯒ ꯐꯤꯕ ꯆꯦꯅꯦꯜ ꯀꯣ, ꯑꯗꯩꯗꯤ ꯑꯩꯈꯣꯏ ꯃꯈꯥꯗ ꯀꯨꯝꯊꯔꯒ ꯌꯦꯡꯉꯝꯃꯨ꯫ ꯁꯤꯗ ꯑꯩꯈꯣꯏꯒꯤ ꯐꯤꯕ ꯁ꯭ꯄꯤꯗ ꯔꯤꯁ ꯀꯣ, ꯑꯥꯔꯛ ꯗ꯭ꯔꯣ ꯇꯧꯕꯒꯤ ꯀꯣ꯫ ꯁꯤ ꯈꯛꯇ ꯅꯠꯇꯦ ꯀꯣ, ꯑꯇꯣꯞꯄ ꯁꯤꯒꯤ ꯒ꯭ꯔꯨꯞꯁꯤꯗꯁꯨ ꯑꯃꯨꯛ ꯌꯦꯡꯁꯤ꯫ ꯕ꯭ꯔꯁ ꯑꯩꯈꯣꯏꯅ ꯍꯥꯏꯗꯤ ꯀꯩꯒꯨꯝꯕ ꯑꯩꯈꯣꯏꯅ ꯀꯩꯅꯣꯁꯦ, ꯁꯤ ꯁꯄꯣꯁ ꯁꯤ ꯕ꯭ꯔꯁꯁꯦ ꯂꯧꯔꯒꯁꯦ ꯁꯤꯗ ꯑꯩꯅ ꯗ꯭ꯔꯣ ꯇꯧꯅꯤꯡꯕꯁꯦ ꯀꯣ, ꯁꯤ ꯀꯦꯟꯗꯜꯁꯤ ꯔꯥꯎꯟ ꯇꯧꯅꯤꯡꯕ, ꯁꯤ ꯇꯧꯅꯤꯡꯕ, ꯁꯤ ꯃꯌꯥꯝꯁꯦ ꯑꯩꯈꯣꯏ ꯉꯁꯥꯏ ꯀꯔꯝ ꯀꯔꯝꯕ ꯇꯨꯜ ꯁꯤꯖꯤꯟꯅꯒꯗꯧꯅꯣ ꯍꯥꯏꯕꯗꯨꯅꯤ ꯃꯌꯥꯝ ꯀꯣ꯫ ꯍꯥꯏꯂꯥꯏꯠ ꯇꯧꯅꯤꯡꯕ, ꯔꯦꯛꯇꯦꯡꯒꯜ ꯌꯦꯛꯅꯤꯡꯕ, ꯁꯔꯀꯜ ꯌꯦꯛꯅꯤꯡꯕ, ꯏꯂꯤꯞꯁ ꯀꯣ, ꯄꯥꯊ, ꯄꯥꯔꯠ ꯌꯦꯛꯅꯤꯡꯕ ꯄꯥꯔꯠ ꯑꯩꯈꯣꯏꯅ ꯀꯔꯝꯕ ꯃꯇꯝꯗ ꯀꯃꯥꯏꯅ ꯇꯧꯔꯒ ꯌꯦꯛꯄ ꯌꯥꯒꯅꯤ ꯄꯥꯔꯠꯁꯦ ꯑꯩꯈꯣꯏꯅ ꯄꯥꯝꯃꯒꯗꯤ ꯁꯨꯃꯥꯏꯅ ꯌꯦꯛꯈꯤꯕꯀꯣ꯫ ꯂꯣꯏꯁꯤꯟꯕ ꯃꯇꯝꯗ ꯗꯕꯜ ꯀ꯭ꯂꯤꯛ ꯇꯧꯔꯒ ꯂꯣꯏꯁꯤꯜꯂꯝꯕ ꯀꯣ꯫ ꯁꯨꯃꯥꯏꯅ ꯑꯩꯈꯣꯏꯒꯤꯁꯦ ꯄꯥꯔꯠꯀꯤ, ꯑꯗꯩꯗꯤ ꯁꯦ ꯀꯔꯚ ꯌꯦꯛꯄꯒꯤ ꯄꯣꯂꯤ ꯂꯥꯏꯟ, ꯇ꯭ꯔꯥꯏꯡꯒꯜ ꯀꯣ, ꯇ꯭ꯔꯥꯏꯡꯒꯜ ꯑꯃ ꯀꯃꯥꯏꯅ ꯑꯩꯈꯣꯏꯅ ꯗ꯭ꯔꯣ ꯇꯧꯒꯅꯤ ꯀꯥꯏꯅ ꯗ꯭ꯔꯣ ꯇꯧꯅꯤꯡꯕ ꯇ꯭ꯔꯥꯏꯡꯒꯜ ꯑꯃ ꯁꯨꯃꯥꯏꯅ ꯗ꯭ꯔꯣ ꯇꯧꯔꯝꯕ, ꯀꯔꯝꯕ ꯃꯐꯝꯗ ꯀꯔꯝꯕ ꯃꯇꯝꯗ ꯇꯧꯒꯗꯒꯦ ꯍꯥꯏꯕꯗꯨꯁꯨ ꯑꯩꯈꯣꯏ ꯄꯨꯟꯅ ꯌꯦꯡꯃꯤꯟꯅꯁꯦ ꯀꯣ꯫ ꯑꯗꯨꯒꯤ ꯃꯇꯨꯡꯗ ꯇ꯭ꯔꯥꯏꯡꯒꯜ ꯂꯩꯔꯦ ꯀꯣ꯫ ꯁꯤ ꯃꯊꯪ ꯃꯊꯪ ꯀꯣ, ꯗꯕꯜ ꯀꯔꯚ ꯀꯩꯀꯥ ꯂꯩꯈ꯭ꯔꯦ꯫ ꯑꯗꯨꯒ ꯅꯦꯛꯁꯀꯤ ꯁꯤꯗ ꯑꯩꯈꯣꯏ ꯂꯣꯡ ꯄꯣꯖꯤꯁꯟ, ꯁꯣꯔꯠ ꯄꯣꯖꯤꯁꯟ ꯀꯣ꯫ ꯂꯣꯡ ꯄꯣꯖꯤꯁꯟ ꯑꯩꯅ ꯂꯧꯕ ꯃꯇꯝꯗ ꯁꯤꯗꯒꯤ ꯍꯧꯔꯒꯗꯤ ꯑꯩꯒꯤ ꯁ꯭ꯇꯣꯞ ꯂꯣꯁ ꯀꯗꯥꯏꯗ ꯊꯝꯒꯅꯤ, ꯑꯗꯨꯒ ꯑꯩꯒꯤ ꯇꯥꯔꯒꯦꯠꯅ ꯀꯗꯥꯏꯗ ꯑꯣꯏꯒꯅꯤꯒ ꯍꯥꯏꯕ ꯀꯣ꯫ ꯁꯣꯔꯠꯇ ꯂꯧꯔꯒꯁꯨ ꯑꯩꯒꯤ ꯁ꯭ꯇꯣꯞ ꯂꯣꯁ ꯑꯦꯟ ꯑꯩꯒꯤ ꯇꯥꯔꯒꯦꯠ ꯀꯗꯥꯏ ꯀꯗꯥꯏꯗ ꯑꯣꯏꯒꯅꯤ ꯍꯥꯏꯕ ꯑꯗꯨꯒꯨꯝꯕ ꯃꯌꯥꯝ, ꯀꯩꯅꯣꯗ ꯃꯌꯥꯝ ꯑꯃ ꯑꯩꯈꯣꯏ ꯀꯩꯅꯣꯁꯦ ꯂꯩꯔꯤꯀꯣ꯫ ꯑꯗꯨ ꯍꯥꯏꯔꯤꯕ ꯑꯩꯈꯣꯏꯒꯤ ꯇꯥꯔꯒꯦꯠ ꯑꯦꯟ the stop ꯂꯣꯁꯁꯦ ꯄꯨꯊꯣꯛꯅꯕ ꯍꯣꯠꯅꯕꯗ ꯀꯣ, ꯌꯥꯝꯅ ꯂꯥꯏꯅ long position and the short position ꯍꯥꯏꯔꯤꯕ ꯑꯩꯈꯣꯏꯒꯤ ꯇꯨꯜꯁꯤꯡꯁꯦ ꯁꯤꯖꯤꯟꯅꯔꯒ ꯄꯨꯊꯣꯛꯄ ꯉꯝꯕꯒꯤ ꯈꯨꯗꯣꯡꯆꯥꯕꯗꯨꯁꯨ ꯂꯩ꯫ ꯑꯗꯨꯒ ꯁꯤꯗ ꯄ꯭ꯔꯥꯏꯁ ꯔꯦꯟꯖ ꯀꯣ, ꯄ꯭ꯔꯥꯏꯁꯀꯤ ꯔꯦꯟꯖꯁꯦ ꯍꯧꯖꯤꯛ ꯀꯗꯥꯏ ꯀꯗꯥꯏꯗ ꯂꯩꯒꯦ, ꯃꯥꯁꯦ ꯁꯤꯗꯒꯤ ꯀꯃꯥꯏꯅ ꯆꯠꯀꯗꯧꯕ, ꯑꯗꯩꯗꯤ ꯃꯥꯒꯤ ꯈ꯭ꯋꯥꯏꯗꯒꯤ ꯍꯦꯟꯅ ꯑꯩꯈꯣꯏꯒꯤ ꯂꯩꯔꯤꯕ ꯃꯐꯝ ꯑꯩꯈꯣꯏꯅ ꯁꯄ꯭ꯂꯥꯏ ꯖꯣꯟ, ꯗꯤꯃꯥꯟ ꯖꯣꯟ ꯃꯥꯔꯛ ꯇꯧꯕ ꯃꯇꯝꯗ ꯁꯤꯖꯤꯟꯅꯕꯗꯁꯨ ꯍꯦꯟꯅ ꯅꯨꯡꯉꯥꯏꯕ ꯑꯗꯨꯒꯨꯝꯕ ꯃꯈꯜꯒꯤ ꯇꯨꯜꯁꯅꯤꯀꯣ꯫ ꯁꯤꯁꯨ ꯑꯩꯈꯣꯏ ꯄꯨꯟꯅ ꯌꯦꯡꯃꯤꯟꯅꯁꯤ꯫ ꯑꯗꯨꯒ ꯚꯣꯂꯨꯝ ꯄ꯭ꯔꯣꯐꯥꯏꯜ ꯀꯣ, ꯚꯣꯂꯨꯝ ꯄ꯭ꯔꯣꯐꯥꯏꯜ ꯑꯩꯈꯣꯏꯒꯤ ꯃꯥꯔꯀꯦꯠꯀꯤ ꯂꯩꯔꯤꯕ ꯀꯩꯅꯣꯁꯤꯗ ꯁꯦ ꯁꯄꯣꯁ, ꯑꯦꯛꯖꯥꯝꯄꯜ ꯑꯣꯏꯅ ꯑꯩ ꯁꯤ ꯀ꯭ꯂꯤꯟ ꯇꯧꯊꯣꯛꯀꯦ ꯍꯥꯏꯔꯗꯤ ꯑꯩꯈꯣꯏ ꯗꯁꯕꯤꯟꯗ ꯆꯪꯕꯤꯌꯨ꯫ ꯗꯁꯕꯤꯟꯁꯤꯗ ꯑꯩꯈꯣꯏ ꯀ꯭ꯂꯤꯛ ꯇꯧꯔꯀꯥꯟꯗ ꯔꯤꯃꯨꯚ ꯑꯣꯜ ꯇꯧꯒꯅꯤ ꯅꯠꯇ꯭ꯔꯥ? ꯚꯣꯂꯨꯝ ꯄ꯭ꯔꯣꯐꯥꯏꯜ ꯍꯧꯖꯤꯛꯀꯤ ꯑꯩꯅ ꯂꯧꯈꯤꯕ ꯀꯩꯅꯣꯗꯨ ꯚꯣꯂꯨꯝ ꯄ꯭ꯔꯣꯐꯥꯏꯜ ꯃꯌꯥꯝꯗ ꯌꯦꯡꯍꯟꯒꯦ ꯇꯧꯔꯝꯕꯅꯤꯀꯣ꯫ ꯁꯤꯒꯤ ꯚꯣꯂꯨꯝ ꯄ꯭ꯔꯣꯐꯥꯏꯜꯁꯦ ꯑꯩ ꯂꯧꯔꯦ ꯀꯣ꯫ ꯑꯩꯅ ꯁꯤ ꯀꯃꯥꯏꯅ ꯗ꯭ꯔꯣ ꯇꯧꯗꯣꯏꯅꯣ ꯀꯣ? ꯑꯩꯅ ꯁꯤꯐꯥꯎ ꯗ꯭ꯔꯣ ꯇꯧꯔꯒ ꯊꯥꯗꯣꯛꯑꯀꯥꯟꯗ ꯚꯣꯂꯨꯝ ꯄ꯭ꯔꯣꯐꯥꯏꯜ ꯁꯨꯃꯥꯏꯅ ꯂꯥꯛꯀꯅꯤꯀꯣ꯫ ꯁꯤꯗ ꯂꯥꯛꯏꯕ ꯕ꯭ꯂꯨ ꯂꯥꯏꯟꯁꯤꯅ ꯀꯔꯤ ꯍꯥꯏꯅꯣ, ꯔꯦꯗꯁꯤꯅ ꯀꯔꯤ ꯍꯥꯏꯅꯣ, ꯒ꯭ꯔꯤꯟꯁꯤꯅ ꯀꯔꯤ ꯍꯥꯏꯅꯣ? ꯁꯤꯒꯨꯝꯕ ꯃꯈꯜꯒꯤ ꯇꯨꯜꯁ ꯃꯌꯥꯝ ꯑꯃ ꯂꯩꯔꯤꯕ ꯇꯨꯜꯁꯤꯡꯁꯦ ꯑꯩꯈꯣꯏ ꯋꯥꯟ ꯕꯥꯏ ꯋꯥꯟ, ꯑꯃꯒꯤ ꯃꯇꯨꯡꯗ ꯑꯃ, ꯑꯩꯈꯣꯏ ꯃꯊꯪ ꯃꯊꯪ ꯈꯪꯃꯤꯟꯅꯁꯤ꯫ ꯀꯅꯥꯒꯨꯝꯕ ꯀꯣ, ꯈꯔ ꯍꯦꯟꯅ ꯏꯟꯇꯔꯦꯁ ꯑꯣꯏꯕ ꯂꯩꯔꯒꯗꯤ ꯀꯣ, ꯗꯥꯏꯔꯦꯛ ꯐꯣꯟ ꯇꯧꯕꯤꯔꯛꯑꯒ ꯋꯥꯔꯤ ꯁꯥꯕꯁꯨ ꯁꯨꯝ ꯌꯥꯏ꯫ ꯑꯗꯨꯒ ꯑꯇꯣꯞꯄ ꯑꯃꯅ ꯋꯥꯆꯦꯞꯇ ꯇꯦꯛꯁ ꯇꯧꯔꯛꯑꯒ ꯀꯣ, ꯋꯥꯆꯦꯞꯀꯤ ꯊ꯭ꯔꯨꯗ ꯅꯠꯇ꯭ꯔꯒ ꯖꯤꯃꯤꯠꯀꯤ ꯊ꯭ꯔꯨꯗ ꯀꯣ, ꯏꯚꯟ ꯍꯥꯏꯔꯤꯕ ꯑꯩꯈꯣꯏꯒꯤ ꯁꯤꯒꯤ ꯑꯩꯈꯣꯏꯒꯤ ꯍꯧꯖꯤꯛ ꯍꯧꯖꯤꯛ ꯂꯩꯔꯤꯕ ꯒ꯭ꯔꯨꯞꯁꯦ ꯁꯤꯁꯤꯗ ꯀꯩꯅꯣ ꯇꯧꯔꯒꯗꯤ ꯀꯣ, ꯑꯩ ꯏꯁꯥꯁꯨ ꯌꯥꯎꯖꯔꯒ ꯑꯩꯈꯣꯏ ꯃꯌꯥꯝ ꯄꯨꯟꯅ ꯇꯦꯛꯅꯤꯀꯦꯜ ꯑꯦꯅꯥꯂꯥꯏꯁꯤꯁꯁꯤꯒꯤ ꯃꯔꯝꯗ ꯅꯩꯅꯕꯒꯤ ꯃꯇꯥꯡꯗ ꯈꯨꯗꯣꯡꯆꯥꯕꯗꯨꯐꯥꯎ ꯑꯩ, ꯀꯣ, ꯃꯌꯥꯝꯅ ꯏꯟꯇꯔꯦꯁ ꯑꯣꯏꯔꯒꯗꯤ ꯑꯩ ꯑꯗꯨꯝ ꯒ꯭ꯔꯨꯞꯁꯤꯗꯁꯨ ꯂꯥꯛꯆꯒꯦ ꯀꯣ, ꯑꯩꯈꯣꯏꯒꯤ ꯑꯦꯗꯃꯤꯟꯗꯒꯤ ꯑꯌꯥꯕ ꯄꯤꯔꯒꯗꯤꯀꯣ꯫ ꯑꯗꯣ ꯑꯩ ꯁꯤꯗ ꯑꯩꯈꯣꯏꯅ ꯁꯤꯗ ꯁꯤꯖꯤꯟꯅꯔꯤꯕ ꯇꯨꯜ, ꯍꯧꯖꯤꯛ ꯑꯩꯅ ꯀꯔꯤ ꯍꯥꯞꯈꯤꯕꯅꯣ ꯁꯤꯗ ꯀꯣ, ꯚꯣꯂꯨꯝ ꯄ꯭ꯔꯣꯐꯥꯏꯜ ꯍꯥꯞꯈꯤꯀꯣ꯫ ꯚꯣꯂꯨꯝ ꯄ꯭ꯔꯣꯐꯥꯏꯜꯒꯤ ꯇꯨꯜ ꯑꯃ ꯑꯩꯅ ꯍꯧꯖꯤꯛ ꯍꯥꯞꯆꯤꯟꯈꯤ꯫ ꯍꯥꯏꯔꯤꯕꯁꯤꯒꯤ ꯚꯣꯂꯨꯝ ꯄ꯭ꯔꯣꯐꯥꯏꯜꯁꯤꯅ ꯀꯔꯤ ꯍꯥꯏꯔꯤꯅꯣ ꯀꯣ, ꯑꯩꯈꯣꯏ ꯆꯥꯎꯔꯥꯛꯄ ꯑꯃ ꯌꯦꯡꯉꯝꯁꯤ ꯀꯣ ꯃꯌꯥꯝ꯫ ꯚꯣꯂꯨꯝ ꯄ꯭ꯔꯣꯐꯥꯏꯜꯁꯤꯗ ꯂꯥꯏꯟ ꯑꯍꯨꯝ ꯂꯩꯔꯤꯀꯣ, ꯁꯦꯟꯇꯔ ꯂꯥꯏꯟ ꯂꯩꯔꯤ, ꯑꯄꯔ ꯂꯥꯏꯟ, ꯂꯣꯋꯔ ꯂꯥꯏꯟ ꯀꯣ꯫ ꯍꯥꯏꯔꯤꯕ ꯂꯥꯏꯟꯁꯤꯒꯤ, ꯁꯤꯒꯤ ꯃꯌꯥꯏ ꯁꯦꯟꯇꯔꯗ ꯂꯩꯔꯤꯕ ꯕ꯭ꯂꯨ ꯂꯥꯏꯟꯁꯦ ꯑꯩꯈꯣꯏꯅ POC ꯍꯥꯏꯅ ꯈꯪꯅꯩ, ꯍꯥꯏꯕꯗꯤ ꯃꯤꯟꯁ ꯄꯣꯏꯟ ꯑꯣꯐ ꯀꯟꯇ꯭ꯔꯣꯜꯅꯤ꯫ ꯍꯥꯏꯔꯤꯕ POCꯁꯤꯅ ꯍꯥꯏꯔꯤꯁꯤ, ꯍꯥꯏꯔꯤꯕꯁꯤꯒꯤ ꯃꯐꯝꯁꯦ ꯁꯤꯗ ꯄ꯭ꯔꯥꯏꯁꯁꯤꯒꯤ ꯃꯇꯨꯡ ꯏꯟꯅ, ꯄ꯭ꯔꯥꯏꯁꯀꯤ ꯔꯦꯟꯖꯁꯤꯒꯤ ꯃꯇꯨꯡ ꯏꯟꯅ ꯀꯣ, ꯁ꯭ꯄꯦꯁꯤꯐꯤꯛ ꯄ꯭ꯔꯥꯏꯁ ꯑꯃꯗ ꯈ꯭ꯋꯥꯏꯗꯒꯤ ꯍꯦꯟꯅ ꯇ꯭ꯔꯦꯗ ꯇꯧꯕ ꯃꯐꯝꯁꯦ ꯁꯤ ꯃꯐꯝꯁꯤꯗ ꯑꯣꯏ ꯍꯥꯏꯅ ꯃꯥꯅ ꯇꯥꯛꯄꯅꯦꯕ, ꯌꯥꯏꯀꯣ꯫ ꯁꯤ ꯃꯐꯝꯁꯤꯗ ꯑꯣꯏ ꯍꯥꯏꯅ ꯇꯥꯛꯑꯦ꯫ ꯑꯗꯨꯒ ꯄꯨꯔꯥ ꯑꯩꯈꯣꯏꯒꯤ ꯚꯦꯂꯨ ꯑꯦꯔꯤꯌꯥ ꯍꯥꯏꯕ ꯑꯃꯁꯨ ꯂꯩꯔꯤ ꯀꯣ, ꯑꯄꯔ ꯔꯦꯟꯖꯇꯩꯅ ꯁꯤꯐꯥꯎꯁꯤꯗ ꯚꯦꯂꯨ ꯑꯦꯔꯤꯌꯥ ꯀꯥꯏꯅꯀꯣ꯫ ꯑꯗꯣ ꯁꯤꯒꯤ ꯀꯩꯅꯣꯁꯦ, ꯚꯣꯂꯨꯝ ꯄ꯭ꯔꯣꯐꯥꯏꯜ ꯍꯥꯏꯔꯤꯕ ꯇꯨꯜꯁꯦ ꯁꯤꯖꯤꯟꯅꯔꯒ ꯑꯩꯈꯣꯏꯅ ꯇ꯭ꯔꯦꯗ ꯀꯃꯥꯏꯅ ꯂꯧꯒꯗꯒꯦ ꯍꯥꯏꯕꯗꯨꯁꯨ ꯑꯩꯈꯣꯏ ꯃꯈꯥ ꯇꯥꯅ ꯌꯦꯡꯃꯤꯟꯅꯁꯤ꯫ ꯑꯗꯣ ꯍꯧꯖꯤꯛꯀꯤ ꯑꯣꯏꯅꯗꯤ ꯑꯩꯈꯣꯏ ꯇꯨꯜꯁꯤꯡꯁꯦ, ꯂꯩꯔꯤꯕ ꯇꯨꯜ ꯃꯌꯥꯝꯁꯦ, ꯑꯩꯈꯣꯏꯅ ꯇꯨꯜꯁꯤꯡꯁꯦ ꯑꯃꯃꯝ ꯑꯃꯃꯝꯇꯪ ꯑꯣꯏꯅ ꯀꯃꯥꯏꯅ ꯑꯩꯈꯣꯏ ꯁꯤꯖꯤꯟꯅꯒꯅꯤ, ꯀꯔꯝꯕ ꯃꯐꯝꯗ ꯁꯤꯖꯤꯟꯅꯒꯅꯤ ꯍꯥꯏꯕꯗꯨ ꯌꯦꯡꯃꯤꯟꯅꯁꯤꯀꯣ꯫ ꯁꯦ, ꯁꯤꯗ ꯑꯩ ꯀꯩꯅꯣꯝꯃ ꯂꯥꯛꯆꯒꯦ꯫ ꯃꯥꯔꯀꯦꯠꯁꯤꯅ ꯀꯩꯒꯨꯝꯕ, ꯁꯦ, ꯁꯄꯣꯁ, ꯂꯩꯔꯤꯁꯦ ꯑꯩꯈꯣꯏ ꯈꯤꯇꯪ ꯌꯦꯡꯕ ꯃꯇꯝꯗ ꯑꯄꯔ ꯔꯦꯟꯖ ꯑꯃꯒ ꯂꯣꯋꯔ ꯔꯦꯟꯖ ꯑꯃꯒ, ꯍꯥꯏꯕꯗꯤ ꯑꯩꯅ ꯑꯄꯔ ꯔꯦꯟꯖꯁꯦ ꯗ꯭ꯔꯣ ꯇꯧꯒꯦ ꯍꯥꯏꯕ ꯃꯇꯝꯗ ꯑꯩ ꯍꯣꯔꯥꯏꯖꯦꯟꯇꯦꯜ ꯂꯥꯏꯟꯁꯦ ꯂꯧꯔꯒ ꯁꯤꯗ ꯑꯄꯔ ꯔꯦꯟꯖ ꯁꯨꯃꯥꯏꯅ ꯂꯧꯔꯨꯕꯁꯨ ꯌꯥꯏ, ꯅꯠꯇ꯭ꯔꯥ? ꯈꯔ ꯋꯥꯡꯃꯟꯈꯔꯦ ꯍꯥꯏꯅ ꯈꯤꯇꯪ ꯍꯟꯊꯔꯒ ꯁꯨꯃꯥꯏꯅ ꯂꯧꯕꯁꯨ ꯌꯥꯏ ꯀꯣ꯫ ꯑꯗꯩꯗꯤ ꯂꯣꯋꯔ ꯔꯦꯟꯖ ꯄꯨꯊꯣꯛꯀꯦ ꯈꯜꯂꯁꯤ, ꯂꯣꯋꯔ ꯔꯦꯟꯖ ꯁ꯭ꯋꯥꯏꯗ ꯂꯧꯔꯦ ꯈꯜꯂꯁꯤ꯫ ꯁꯤꯒꯤ ꯃꯔꯛꯁꯤꯗ ꯃꯥꯔꯀꯦꯠꯁꯦ ꯀꯟꯁꯣꯂꯤꯗꯦꯠ ꯇꯧꯔꯀꯥꯟꯗ ꯁꯥꯏꯠꯋꯦꯁꯇ ꯃꯥꯔꯀꯦꯠꯁꯦ ꯆꯠꯂꯒ ꯂꯩ ꯍꯥꯏꯕꯁꯦ ꯑꯩꯈꯣꯏ ꯁꯨꯝ ꯎꯕ ꯐꯪꯉꯤ ꯀꯣ꯫ ꯁꯤꯗꯒꯤ ꯔꯦꯟꯖꯁꯤꯗꯒꯤ, ꯍꯥꯏꯔꯤꯕ ꯃꯥꯒꯤ ꯑꯄꯔ ꯔꯦꯟꯖ ꯅꯠꯇ꯭ꯔꯒ ꯂꯣꯋꯔ ꯔꯦꯟꯖꯁꯤꯗꯒꯤ ꯃꯊꯛꯂꯣꯝꯗ ꯅꯠꯇ꯭ꯔꯒ ꯃꯈꯥꯔꯣꯝꯗ ꯕ꯭ꯔꯦꯛ ꯑꯥꯎꯠ ꯄꯤꯔꯛꯄ ꯉꯥꯏꯔꯀꯥꯟꯗ ꯑꯩꯈꯣꯏ ꯑꯦꯟꯇ꯭ꯔꯤꯁꯦ ꯂꯧꯒꯗꯕꯅꯤ ꯍꯥꯏꯕ ꯑꯃꯁꯨ ꯑꯩꯈꯣꯏ ꯈꯪꯉꯤ꯫ ꯑꯗꯨꯒ ꯑꯇꯣꯞꯄ ꯑꯃꯗꯅ ꯃꯥꯔꯀꯦꯠꯁꯤꯅ ꯃꯊꯛꯂꯣꯝꯗ ꯀꯥꯈꯠꯂꯛꯄ ꯀꯣ, ꯃꯈꯥꯔꯣꯝꯗ ꯀꯨꯝꯊꯔꯛꯄ ꯑꯩꯅ ꯗ꯭ꯔꯣ ꯇꯧꯅꯤꯡꯉꯒꯗꯤ ꯀꯣ, ꯁꯤꯗ ꯑꯩꯈꯣꯏꯒꯤ ꯇꯨꯜ ꯑꯃꯁꯨ ꯌꯥꯎꯖꯔꯤ ꯃꯁꯥꯒꯤꯀꯣ, ꯑꯩꯈꯣꯏꯒꯤ ꯁꯦ, ꯄꯥꯊ ꯍꯥꯏꯁꯦ꯫ ꯄꯥꯠ ꯍꯥꯏꯔꯤꯕ ꯀꯩꯅꯣꯁꯦ ꯁꯤꯖꯤꯟꯅꯔꯒ ꯃꯥꯔꯀꯦꯠꯁꯦ ꯍꯧꯖꯤꯛ ꯀꯗꯥꯏꯗꯒꯤ ꯀꯥꯔꯛꯄꯅꯣ, ꯁꯤꯗ ꯀꯥꯔꯛꯄꯅꯤ, ꯀꯗꯣꯝꯗ ꯁꯤꯗ ꯑꯃꯨꯛ ꯀꯨꯝꯃꯝꯃꯤ, ꯑꯃꯨꯛ ꯀꯥꯈꯠꯂꯤ, ꯅꯠꯇ꯭ꯔ ꯑꯃꯨꯛ ꯀꯨꯝꯊꯔꯛꯏ, ꯅꯠꯇ꯭ꯔꯥ? ꯀꯥꯈꯠꯂꯛꯄꯗꯗꯤ ꯌꯧꯔꯝꯗ꯭ꯔꯦ, ꯑꯗꯨꯒ ꯁꯨꯃꯥꯏꯅ ꯇꯧꯔꯒ ꯍꯧꯖꯤꯛꯀꯤ ꯁꯤꯗ ꯂꯩ꯫ ꯁꯤ ꯗ꯭ꯔꯣ ꯀꯃꯥꯏꯅ ꯇꯧꯒꯅꯤ, ꯅꯠꯇ꯭ꯔꯥ? ꯍꯧꯖꯤꯛ ꯑꯩꯅ ꯁꯤꯖꯤꯟꯅꯈꯤꯕ ꯇꯨꯜꯁꯇꯨꯒꯤ ꯃꯃꯤꯡ ꯂꯩꯔꯤꯕꯁꯦ 1, 2, 3, 4 ꯁꯨꯕꯁꯤꯗ ꯆꯪꯕꯤꯔꯒ ꯄꯥꯠꯇ ꯂꯧꯕꯀꯣ, ꯄꯥꯠꯇ ꯂꯧꯔꯒ ꯁꯨꯃꯥꯏꯅ ꯑꯩꯈꯣꯏ ꯗ꯭ꯔꯣ ꯇꯧꯕ ꯌꯥꯏ, ꯌꯥꯏꯀꯣ? ꯑꯗꯨ ꯁꯤꯗ ꯑꯩꯈꯣꯏꯅ upper line and lower line, horizontal ray ꯁꯤꯖꯤꯟꯅꯔꯀꯥꯟꯗ ꯗ꯭ꯔꯣ ꯇꯧꯔꯤꯁꯦ, ꯁꯤꯒꯤ ꯃꯍꯨꯠꯇ ꯑꯩꯈꯣꯏ ꯀꯔꯝꯕ ꯑꯃꯨꯛ ꯗ꯭ꯔꯣ, ꯀꯔꯤ ꯁꯤꯖꯤꯟꯅꯔꯒ ꯗ꯭ꯔꯣ ꯇꯧꯕ ꯌꯥꯒꯦ ꯍꯥꯏꯔꯒꯗꯤ, ꯑꯩ ꯁꯤ ꯍꯥꯟꯅ ꯔꯤꯃꯨꯚ ꯇꯧꯒꯦ꯫ ꯑꯗꯨꯒꯤ ꯃꯇꯨꯡꯗ ꯉꯁꯥꯏꯒꯤ ꯐꯥꯔꯁ, ꯁꯦꯀꯦꯟ ꯁꯨꯕ ꯑꯍꯥꯟꯕ ꯑꯩꯈꯣꯏꯒꯤ ꯇꯨꯜꯒꯤ ꯒ꯭ꯔꯨꯞ ꯂꯩꯔꯤꯕ ꯒ꯭ꯔꯨꯞꯁꯦ ꯁꯤꯗ ꯑꯅꯤꯁꯨꯕꯁꯤ ꯆꯪꯕꯤꯔꯒ ꯄꯦꯔꯦꯂꯦꯜ ꯂꯥꯏꯟꯁꯦ ꯂꯧꯕꯤꯌꯨꯀꯣ꯫ ꯄꯦꯔꯦꯂꯦꯜ ꯂꯥꯏꯟꯁꯦ ꯂꯧꯔꯕ ꯃꯇꯨꯡꯗ ꯑꯩꯈꯣꯏꯅ ꯃꯥꯒꯤ ꯂꯣꯁꯦ ꯂꯧꯁꯤ, ꯁꯤꯒꯤ ꯂꯣꯁꯤꯃ ꯂꯧꯁꯤ, ꯁꯤꯒꯤ ꯂꯣꯁꯤꯃ ꯂꯧꯁꯤ, ꯅꯠꯇ꯭ꯔꯒ ꯀꯣ, ꯁꯤ ꯂꯣꯁꯦ ꯂꯧꯔꯦ, ꯁꯤꯒꯤ ꯂꯣꯁꯤꯁꯨ ꯂꯧꯔꯦ ꯀꯣ꯫ ꯁꯤꯗꯤ ꯁꯤꯒꯤ ꯂꯣ ꯑꯅꯤꯁꯦ ꯂꯧꯔ ꯃꯇꯨꯡꯗ ꯁꯨꯝ ꯁꯥꯡꯗꯣꯛꯄ ꯌꯥꯔꯒꯗꯤ ꯀꯣ, ꯑꯗꯨꯝ ꯁꯥꯡꯗꯣꯛꯄ ꯌꯥꯔꯦ ꯅꯠꯇ꯭ꯔꯥ? ꯑꯗꯨꯒ ꯃꯊꯛꯂꯣꯝꯗ ꯏꯟꯈꯠꯂꯛꯁꯦ, ꯃꯊꯛꯀꯤ ꯍꯥꯏ, ꯁꯤꯒꯤ ꯍꯥꯏ, ꯁꯤꯒꯤ ꯍꯥꯏꯁꯦ ꯑꯩꯈꯣꯏ ꯑꯦꯚꯔꯦꯖ ꯑꯣꯏꯅ ꯑꯩꯈꯣꯏ ꯇꯆ ꯇꯧꯍꯜꯂꯁꯤꯀꯣ꯫ ꯎꯔꯦꯀꯣ ꯃꯌꯥꯝ? ꯁꯤꯅꯤ ꯑꯩꯈꯣꯏꯅ, ꯁꯤꯅ ꯑꯩꯈꯣꯏ ꯄꯦꯔꯦꯂꯦꯜ ꯆꯦꯅꯦꯜꯅꯤ꯫ ꯉꯁꯥꯏꯒꯤ ꯑꯩꯈꯣꯏꯒꯤ ꯚꯣꯂꯨꯝ ꯄ꯭ꯔꯣꯐꯥꯏꯜꯒꯤ ꯃꯃꯥꯡꯗ ꯑꯩꯈꯣꯏꯅ ꯌꯦꯡꯈꯤꯕꯗ ꯃꯌꯥꯏꯗ ꯕ꯭ꯂꯨ ꯂꯥꯏꯟ ꯑꯃ ꯌꯥꯎꯕꯗꯣ, ꯑꯗꯨꯅ ꯁ꯭ꯄꯦꯁꯤꯐꯤꯛ ꯄ꯭ꯔꯥꯏꯁ ꯑꯃꯒꯤ, ꯁ꯭ꯄꯦꯁꯤꯐꯤꯛ ꯄ꯭ꯔꯥꯏꯁ ꯑꯃꯗ ꯈ꯭ꯋꯥꯏꯗꯒꯤ ꯍꯦꯟꯅ ꯇ꯭ꯔꯦꯗ ꯇꯧꯕ ꯃꯐꯝꯗꯣ ꯃꯥꯅ ꯇꯥꯛꯄꯅꯤ꯫ ꯍꯥꯏꯔꯤꯕ ꯃꯐꯝꯗꯣ ꯑꯩꯈꯣꯏꯅ ꯄꯣꯏꯟ ꯑꯣꯐ ꯀꯟꯇ꯭ꯔꯣꯜ ꯍꯥꯏꯔ ꯈꯪꯅꯈ꯭ꯔꯦ꯫ ꯑꯗꯨ ꯁꯤ ꯄꯦꯔꯦꯂꯦꯜ ꯆꯦꯅꯦꯜꯗꯅ ꯚꯣꯂꯨꯝ ꯄ꯭ꯔꯣꯐꯥꯏꯜꯗꯨꯗꯒꯤ ꯈꯤꯇꯪ ꯁ꯭ꯂꯥꯏꯠꯂꯤ ꯗꯤꯐ꯭ꯔꯦꯟ ꯑꯣꯏꯔꯦ꯫ ꯃꯥꯅ ꯗꯤꯐ꯭ꯔꯦꯟ ꯑꯣꯏꯔꯤꯁꯤꯅ ꯀꯗꯥꯏꯅꯣ? ꯍꯥꯏꯔꯤꯕ ꯁꯤꯗꯁꯨ ꯕ꯭ꯂꯨ ꯂꯥꯏꯟ ꯑꯃ ꯌꯥꯎꯔꯤꯀꯣ, ꯕ꯭ꯂꯨ ꯂꯥꯏꯟ ꯑꯃꯗꯤ ꯌꯥꯎꯔꯤ, ꯑꯗꯨꯕꯨ ꯃꯥꯒꯤ ꯁꯤ ꯆꯠꯂꯤꯕ ꯄ꯭ꯔꯥꯏꯁꯀꯤ ꯆꯦꯅꯦꯜꯁꯦ, ꯄ꯭ꯔꯥꯏꯁꯀꯤ ꯔꯦꯟꯖ ꯃꯥꯅ ꯆꯠꯂꯛꯏꯁꯦ ꯃꯊꯛꯂꯣꯝꯗ ꯈꯔ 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 ꯀꯥꯈꯠꯂ ꯆꯠꯂꯛꯏꯁꯤꯗ ꯈ꯭ꯋꯥꯏꯗꯒꯤ ꯍꯦꯟꯅ ꯀꯣ, ꯍꯥꯏꯗꯤ ꯃꯦꯗꯤꯌꯝ ꯂꯥꯏꯟꯁꯤꯅ ꯇꯥꯛꯏꯁꯦ ꯁꯤ ꯃꯐꯝꯁꯤꯗꯅ ꯕꯌꯔꯁꯤꯡꯁꯤꯅ ꯇ꯭ꯔꯦꯗ ꯍꯦꯟꯅ ꯇꯧꯋꯦ ꯍꯥꯏꯕ ꯃꯐꯝꯗꯣ ꯇꯥꯛꯄꯅꯤꯀꯣ꯫ ꯑꯗꯣ ꯑꯩꯈꯣꯏꯒꯤ ꯉꯁꯥꯏꯒꯤ ꯁꯤꯗ ꯑꯩꯈꯣꯏ ꯄꯥꯔꯠꯇꯨ ꯆꯦꯛꯁꯤꯟꯁꯤ꯫ ꯑꯩꯅ ꯍꯧꯖꯤꯛ ꯁꯤꯒꯤ ꯆꯦꯅꯦꯜꯁꯤ ꯀꯃꯥꯏꯅ ꯗ꯭ꯔꯣ ꯇꯧꯈꯤꯕꯅꯣ ꯍꯥꯏꯗꯣ ꯃꯌꯥꯝ ꯈꯪꯈ꯭ꯔꯦ, ꯎꯍꯧꯔꯦ ꯅꯠꯇ꯭ꯔꯥ? ꯐꯥꯔꯁ, ꯁꯦꯀꯦꯟ, ꯑꯅꯤꯁꯨꯕꯁꯦ ꯆꯪꯉꯒ ꯄꯦꯔꯦꯂꯦꯜ ꯆꯦꯅꯦꯜꯁꯦ ꯂꯧꯕꯅꯤ꯫ ꯄꯦꯔꯦꯂꯦꯜ ꯆꯦꯅꯦꯜꯁꯤꯒꯤ ꯃꯅꯨꯡꯗꯁꯨ ꯑꯩꯈꯣꯏꯅ ꯇ꯭ꯔꯦꯗ ꯂꯧꯕ ꯌꯥꯏ, ꯃꯄꯥꯟꯗ ꯊꯣꯔꯛꯄꯗ ꯂꯧꯕꯁꯨ ꯌꯥꯏꯀꯣ꯫ ꯁꯤꯗꯒꯤ ꯕ꯭ꯔꯦꯛꯑꯥꯎꯠ ꯄꯤꯔꯛꯑꯒ ꯅꯠꯇ꯭ꯔꯒ ꯀꯣ, ꯕ꯭ꯔꯦꯛꯑꯥꯎꯠꯁꯦ ꯗꯥꯎꯟ ꯁꯥꯏꯠꯇ ꯅꯠꯇ꯭ꯔꯒ ꯑꯞ ꯁꯥꯏꯠꯇ ꯄꯤꯔꯛꯄ ꯃꯇꯝꯗ ꯑꯩꯈꯣꯏ ꯇ꯭ꯔꯦꯗ ꯂꯧꯕ ꯌꯥꯏ ꯀꯣ꯫ ꯑꯗꯨꯒ ꯑꯇꯣꯞꯄ ꯑꯃꯅ ꯉꯁꯥꯏꯒꯤ ꯑꯩꯈꯣꯏꯒꯤ ꯁꯦ ꯅꯪꯒꯤ ꯄꯥꯔꯠꯁꯦ ꯂꯧꯔꯁꯦ꯫ ꯄꯥꯔꯠꯁꯤꯒꯤ ꯉꯁꯥꯏ ꯑꯩꯈꯣꯏꯒꯤ ꯗ꯭ꯔꯣ ꯇꯧꯈꯤꯕꯗꯣ ꯁꯨꯃꯥꯏꯅ ꯑꯩ ꯑꯗꯨꯝ ꯗ꯭ꯔꯣ ꯑꯃꯨꯛꯇꯪ ꯇꯧꯖꯔꯛꯀꯦꯀꯣ꯫ ꯁꯤꯗ ꯑꯩ ꯗ꯭ꯔꯣ ꯇꯧꯔꯦ꯫ ꯁꯤꯗ ꯃꯥꯔꯀꯦꯠꯁꯤꯅ ꯀꯣ ꯆꯠꯂꯛꯏꯕ ꯃꯑꯣꯡꯁꯤ ꯌꯦꯡꯁꯤꯕ꯫ ꯑꯣꯀꯦ, ꯃꯥꯔꯀꯦꯠꯁꯤꯅ ꯁꯨꯃꯥꯏꯅ ꯂꯩꯔꯦ꯫ ꯁꯤꯒꯤ ꯂꯩꯔꯤꯕ ꯃꯑꯣꯡꯁꯤꯗ ꯅꯪꯅ ꯀꯩꯒꯨꯝꯕ ꯁꯤꯗꯒꯤ ꯇ꯭ꯔꯦꯠꯁꯦ ꯂꯧꯔꯒ ꯁ꯭ꯋꯥꯏꯗ ꯊꯥꯗꯣꯛꯄ, ꯁꯤꯗꯒꯤ ꯂꯧꯕ, ꯁꯤꯗ ꯊꯥꯗꯣꯛꯄ, ꯁꯤꯁꯨ ꯑꯩꯈꯣꯏ ꯉꯁꯥꯏꯒꯤ ꯁꯤꯒꯤ ꯔꯦꯟꯖꯁꯦ, ꯃꯥꯒꯤ ꯑꯞꯄꯔ ꯔꯦꯟꯖ ꯑꯦꯟ ꯂꯣꯋꯔ ꯔꯦꯟꯖ, ꯍꯥꯏꯗꯤ ꯀꯟꯁꯣꯂꯤꯗꯦꯠ ꯑꯣꯏꯔꯤꯕ ꯔꯦꯟꯖ ꯑꯅꯤꯒꯤ ꯋꯥꯏꯠꯁꯦ ꯌꯥꯝꯅ, ꯔꯦꯟꯖꯁꯦ ꯌꯥꯝꯅ ꯕꯤꯒ ꯔꯦꯟꯖ ꯂꯩꯔꯒꯗꯤ ꯁꯤꯒꯤ ꯄꯦꯔꯦꯂꯦꯜ ꯆꯦꯅꯦꯜꯁꯤꯒꯤ ꯃꯅꯨꯡꯗꯁꯨ ꯑꯩꯈꯣꯏꯅ ꯇ꯭ꯔꯦꯠ ꯂꯧꯕ ꯌꯥꯕꯒꯤ ꯈꯨꯗꯣꯡꯆꯥꯕ ꯑꯗꯨꯝ ꯐꯪꯉꯤꯀꯣ꯫ ꯁꯤꯒꯤ ꯃꯅꯨꯡꯗ ꯑꯩꯈꯣꯏꯅ ꯇ꯭ꯔꯦꯠ ꯂꯧꯕꯗ ꯀꯔꯝꯕ ꯃꯑꯣꯡꯗ ꯀꯃꯥꯏꯅ ꯌꯦꯡꯉ ꯂꯧꯒꯅꯤ ꯍꯥꯏꯔꯒꯗꯤ, ꯉꯁꯥꯏꯒꯤ ꯃꯥꯔꯀꯦꯠꯁꯦ ꯁꯤꯗꯒꯤ ꯍꯥꯏꯊꯔꯛꯑꯦ꯫ ꯁꯤꯒꯤ ꯀꯩꯅꯣꯁꯤꯗ, ꯑꯞꯄꯔ ꯔꯦꯟꯖꯁꯤꯗ, ꯉꯁꯥꯏ ꯑꯃꯨꯛꯁꯨ ꯑꯞꯄꯔ ꯔꯦꯟꯖꯁꯤꯗꯒꯤ ꯍꯟꯊꯈꯤꯕꯅꯤ, ꯍꯟꯗꯛꯁꯨ ꯑꯞꯄꯔ ꯔꯦꯟꯖꯁꯤꯗꯒꯤ ꯑꯃꯨꯛꯁꯨ ꯇꯥꯔꯛꯑꯦ ꯍꯥꯏꯅ ꯑꯩꯅ ꯑꯦꯟꯇ꯭ꯔꯤ ꯂꯧꯔꯦ ꯈꯜꯂꯁꯤ꯫ ꯑꯩꯒꯤ ꯐꯥꯔꯁ ꯇꯥꯔꯒꯦꯠ ꯁꯤꯒꯤ ꯕ꯭ꯂꯨ ꯂꯥꯏꯟꯁꯤꯗ ꯑꯩ ꯐꯥꯔꯁ ꯇꯥꯔꯒꯦꯠ ꯑꯣꯏꯒꯗꯕꯅꯤ, ꯁꯦꯀꯦꯟ ꯇꯥꯔꯒꯦꯠꯅ ꯂꯥꯁꯀꯤ ꯃꯈꯥꯒꯤ ꯒ꯭ꯔꯤꯟ ꯂꯥꯏꯟꯁꯤꯗ ꯑꯣꯏꯒꯗꯕꯅꯤ ꯀꯣ꯫ ꯑꯗꯩ ꯒ꯭ꯔꯤꯟ ꯂꯥꯏꯟꯁꯤꯗꯒꯤ ꯑꯃꯨꯛ ꯀꯥꯈꯠꯂꯛꯑꯦ ꯈꯜꯂꯁꯤ, ꯑꯩꯒꯤ ꯐꯥꯔꯁ ꯇꯥꯔꯒꯦꯠ ꯕ꯭ꯂꯨ ꯂꯥꯏꯟꯁꯤꯗ ꯑꯣꯏꯒꯅꯤ, ꯁꯦꯀꯦꯟ ꯇꯥꯔꯒꯦꯠ ꯑꯞꯄꯔ ꯔꯦꯟꯖꯁꯤꯗ ꯑꯃꯨꯛ ꯑꯣꯏꯒꯅꯤ꯫ ꯁꯨꯃꯥꯏꯅ ꯇꯧꯔꯒ ꯑꯩꯈꯣꯏꯅ ꯄꯦꯔꯦꯂꯦꯜ ꯆꯦꯅꯦꯜꯁꯤꯒꯤ ꯏꯟꯇꯔꯅꯦꯜ ꯑꯣꯏꯅꯀꯣ, ꯃꯅꯨꯡꯁꯤꯗꯁꯨ ꯑꯩꯈꯣꯏꯅ ꯇ꯭ꯔꯦꯠ ꯂꯧꯕ ꯌꯥꯕꯒꯤ ꯈꯨꯗꯣꯡꯆꯥꯕꯁꯤ ꯁꯤꯁꯨ ꯂꯩꯀꯣ꯫ ꯑꯗꯨꯒ ꯀꯔꯤꯒꯨꯝꯕ ꯃꯥꯔꯀꯦꯠꯁꯦ ꯍꯧꯖꯤꯛ ꯍꯧꯖꯤꯛ ꯆꯠꯂꯤꯕꯁꯤꯒꯤ ꯄꯦꯔꯦꯂꯦꯜ ꯆꯦꯅꯦꯜꯁꯤꯒꯤ ꯑꯣꯏꯅ ꯌꯦꯡꯁꯤ, ꯃꯥꯔꯀꯦꯠꯁꯦ ꯃꯊꯛꯂꯣꯝꯗ ꯈꯔ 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 ꯀꯥꯈꯠꯂꯝꯕꯗꯒꯤ ꯁꯤꯗ ꯅꯝꯊꯔꯛꯄ ꯑꯃ ꯎꯕꯁꯨ ꯍꯥꯏꯐꯦꯠ ꯐꯪꯉꯤ ꯀꯣ꯫ ꯁꯤꯗ ꯅꯝꯊꯔꯛꯄꯁꯨ ꯑꯩꯈꯣꯏ ꯎꯕꯁꯦ ꯐꯪꯕꯁꯤꯗ ꯑꯩꯈꯣꯏꯅ ꯁꯄꯣꯁ ꯃꯥꯔꯀꯦꯠꯁꯦ ꯃꯈꯥꯔꯣꯝꯗ ꯍꯦꯟꯅ ꯀꯨꯝꯊꯔꯛꯄ ꯌꯥꯕꯒꯤ ꯈꯨꯗꯣꯡꯆꯥꯕꯁꯦ ꯂꯩꯕ ꯃꯥꯜꯂꯦ꯫ ꯍꯥꯏꯗꯤ ꯁꯦꯂꯔꯅ ꯈꯔ ꯍꯦꯟꯅ ꯃꯈꯥꯔꯣꯝꯗ ꯅꯝꯊꯔꯛꯄ ꯃꯥꯜꯂꯦ ꯍꯥꯏꯅ ꯀꯅꯥꯒꯨꯝꯕꯅ ꯈꯟꯕ ꯂꯩꯔꯒꯗꯤ ꯀꯣ, ꯑꯩꯈꯣꯏ ꯗꯥꯎꯟ ꯇ꯭ꯔꯦꯟꯗ ꯃꯥꯔꯀꯦꯠꯁꯦ, ꯍꯥꯏꯗꯤ ꯕꯤꯌꯥꯔꯤꯁ ꯃꯥꯔꯀꯦꯠ ꯑꯣꯏꯅ ꯂꯥꯛꯄ ꯌꯥꯕꯒꯤ ꯀꯩꯅꯣꯁꯦ ꯑꯩꯈꯣꯏꯅ ꯎꯕ ꯐꯪꯉꯕꯀꯣ꯫ ꯑꯗꯣ ꯑꯩꯈꯣꯏ ꯃꯥꯔꯀꯦꯠꯁꯦ ꯃꯈꯥꯔꯣꯝꯗ ꯍꯦꯛꯇ ꯍꯧꯖꯤꯛ ꯈꯨꯗꯛꯇ ꯆꯪꯕ ꯑꯦꯟꯇ꯭ꯔꯤ ꯇꯧꯕ ꯌꯥꯗꯦ ꯃꯌꯥꯝ꯫ ꯑꯩꯈꯣꯏꯅ ꯑꯦꯟꯇ꯭ꯔꯤ ꯀꯔꯝꯕ ꯃꯇꯝꯗ ꯂꯧꯒꯅꯤ? ꯑꯩꯈꯣꯏꯅ ꯑꯦꯟꯇ꯭ꯔꯤ ꯂꯧꯕ ꯌꯥꯔꯤꯁꯦ ꯉꯁꯥꯏꯒꯤ ꯁꯤꯒꯤ ꯂꯩꯔꯤꯕ ꯃꯥꯔꯀꯦꯠꯁꯦ ꯁꯤꯗꯒꯤ ꯃꯈꯥꯔꯣꯝꯗ ꯍꯥꯏꯇꯥꯔꯦꯀꯣ꯫ ꯁꯦ ꯑꯩ ꯕ꯭ꯔꯁ ꯂꯧꯔꯛꯀꯦ꯫ ꯁꯤ ꯕ꯭ꯔꯁꯁꯦ ꯂꯧꯔꯒ ꯃꯥꯔꯀꯦꯠꯁꯦ ꯁꯤꯗ ꯃꯈꯥꯔꯣꯝꯗ ꯁꯤꯗ ꯕ꯭ꯔꯦꯛꯑꯥꯎꯠ ꯄꯤꯔꯛꯄ ꯉꯥꯏꯕ ꯃꯊꯧ ꯇꯥꯏꯀꯣ꯫ ꯕ꯭ꯔꯦꯛꯑꯥꯎꯠ ꯄꯤꯔꯛꯑꯦ ꯈꯜꯂꯁꯤ꯫ ꯕ꯭ꯔꯦꯛꯑꯥꯎꯠ ꯄꯤꯔꯀꯥꯟꯗ ꯃꯥꯔꯀꯦꯠꯁꯦ ꯃꯊꯪ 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 ꯀꯨꯝꯊꯔꯛꯑꯦ꯫ ꯑꯩ ꯀꯗꯥꯏꯐꯥꯎ ꯃꯥꯔꯀꯦꯠꯁꯦ ꯉꯥꯏꯕ ꯌꯥꯒꯦ? ꯑꯗꯨꯒ ꯑꯩꯁꯦ ꯀꯔꯝꯕ ꯇꯨꯜ ꯁꯤꯖꯤꯟꯅꯔꯒ ꯗ꯭ꯔꯣ ꯇꯧꯕ ꯌꯥꯒꯅꯤ ꯍꯥꯏꯕ ꯃꯇꯝꯁꯤꯗ, ꯁꯤꯒꯤ ꯁ꯭ꯇꯦꯖꯁꯤꯗ ꯑꯩꯈꯣꯏꯅ ꯂꯥꯛꯀꯗꯧꯔꯤꯁꯦ ꯉꯁꯥꯏꯒꯤ 1, 2, 3, ꯑꯍꯨꯝ ꯁꯨꯕꯒꯤꯁꯦ, ꯁꯤꯗ ꯃꯔꯤ ꯁꯨꯕꯁꯤꯗ ꯌꯦꯡꯕꯤꯌꯨ ꯀꯣ꯫ ꯑꯣꯀꯦ, ꯃꯔꯤ ꯁꯨꯕ, ꯃꯉꯥ ꯁꯨꯕꯗ꯫ ꯑꯣꯀꯦ꯫ ꯑꯩꯁꯦ ꯈꯤꯇꯪ ꯆꯦꯟꯈꯔꯦ, ꯑꯃꯨꯛꯇꯪ ꯁꯦꯝꯒꯦꯀꯣ꯫ ꯄ꯭ꯔꯥꯏꯁ ꯔꯦꯟꯖ ꯍꯥꯏꯕ ꯑꯃ ꯂꯩꯕꯅꯤ, ꯁꯤꯗ ꯂꯩꯔꯦ ꯀꯣ꯫ 1, 2, 3, 4, 5, 6, 1, 2, 3, 4, 5, 6, 7 ꯁꯨꯕꯁꯦ, 7 ꯁꯨꯕꯁꯦ ꯆꯪꯕꯤꯌꯨ, ꯑꯗꯨꯒ ꯁꯤꯒꯤ ꯄ꯭ꯔꯥꯏꯁ ꯔꯦꯟꯖꯁꯦ ꯂꯧꯕꯤꯌꯨꯀꯣ꯫ ꯑꯩꯅ 1, 2, 3, 4 ꯍꯥꯏꯁꯦ ꯁꯤꯒꯤ ꯀꯩꯅꯣꯁꯤꯗ ꯃꯥꯒꯤ ꯇꯨꯜꯁꯤꯡꯁꯤꯗ ꯒ꯭ꯔꯨꯞ ꯒ꯭ꯔꯨꯞ ꯁꯥꯔꯒ ꯂꯩꯀꯣ꯫ ꯇꯨꯜꯒꯤ ꯒ꯭ꯔꯨꯞꯁꯦ 1, 2, 3, 4, 5, 6, 7 ꯁꯨꯕꯁꯦ ꯆꯪꯕꯤꯌꯨ, ꯑꯗꯨꯒ ꯄ꯭ꯔꯥꯏꯁ ꯔꯦꯟꯖꯁꯦ ꯂꯧꯁꯤ꯫ ꯄ꯭ꯔꯥꯏꯁ ꯔꯦꯟꯖꯁꯦ ꯂꯧꯔꯀꯥꯟꯗ ꯑꯩꯈꯣꯏꯅ ꯌꯦꯡꯕ ꯌꯥꯏꯁꯦ ꯀꯩꯅꯣ? ꯉꯁꯥꯏꯁꯤꯗ ꯃꯥꯔꯀꯦꯠꯁꯦ ꯁꯤꯒꯤ ꯀꯩꯅꯣꯁꯤꯗꯒꯤ ꯀꯣ, ꯑꯩꯒꯤ ꯁꯤꯒꯤ ꯂꯩꯔꯝꯃꯤꯕ ꯇ꯭ꯔꯦꯟ ꯀꯣ, ꯑꯩꯒꯤ ꯁꯤꯒꯤ ꯆꯥꯔꯠ ꯄꯦꯇꯔꯟꯁꯤꯗꯒꯤ ꯀꯣ, ꯄꯦꯔꯦꯂꯦꯜ ꯆꯦꯅꯦꯜꯁꯤꯗꯒꯤ ꯕ꯭ꯔꯦꯛꯑꯥꯎꯠ ꯄꯤꯔꯒ ꯃꯈꯥꯔꯣꯝꯗ ꯍꯥꯏꯊꯔꯛꯑꯒꯗꯤ ꯀꯗꯥꯏ ꯐꯥꯎꯕ ꯍꯥꯏꯊꯔꯛꯄ ꯌꯥꯕꯒꯦ, ꯑꯩꯒꯤ ꯐꯥꯔꯁ ꯇꯥꯔꯒꯦꯠꯁꯦ ꯀꯗꯥꯏꯗ ꯑꯣꯏꯒꯗꯣꯏꯅꯣ ꯍꯥꯏꯕꯗꯨꯅꯤꯀꯣ꯫ ꯑꯗꯣ ꯐꯥꯔꯁ ꯇꯥꯔꯒꯦꯠꯁꯦ ꯑꯩꯈꯣꯏꯅ ꯁꯤꯗ ꯂꯧꯕ ꯌꯥꯏ ꯀꯣ, ꯑꯩꯈꯣꯏ ꯄ꯭ꯔꯥꯏꯁ ꯑꯦꯛꯁꯟꯒꯤ ꯃꯇꯨꯡ ꯏꯟꯅ ꯀꯣ, ꯁꯤꯗ ꯑꯩꯈꯣꯏꯅ ꯁꯤꯐꯥꯎ ꯂꯧꯕ ꯌꯥꯏ ꯍꯥꯏꯕ ꯃꯇꯝꯁꯤꯗ ꯑꯩꯈꯣꯏꯅ ꯗ꯭ꯔꯣ ꯇꯧꯕꯁꯦ ꯉꯁꯥꯏꯒꯤ ꯑꯩꯈꯣꯏꯒꯤ ꯀꯩꯅꯣꯁꯦ ꯁꯤꯖꯤꯟꯅꯕ ꯌꯥꯏꯀꯣ꯫ ꯉꯁꯥꯏꯒꯤ ꯄ꯭ꯔꯥꯏꯁ ꯔꯦꯟꯖꯀꯤ ꯇꯨꯜꯁꯇꯣ, ꯄ꯭ꯔꯥꯏꯁ ꯔꯦꯟꯖꯀꯤ ꯇꯨꯜꯁꯁꯦ ꯁꯤꯖꯤꯟꯅꯔꯕ ꯃꯇꯨꯡꯗ ꯑꯩꯈꯣꯏꯅ ꯅꯪꯒꯤ ꯁꯦꯠꯇꯤꯡ ꯆꯦꯟꯖ ꯇꯧꯕ ꯌꯥꯏ ꯀꯣ꯫ ꯂꯦꯐ ꯂꯣꯝꯗꯗꯤ ꯑꯦꯛꯁꯇꯦꯟ ꯇꯧꯍꯜꯂꯔꯣꯏꯒꯦ, ꯔꯥꯏꯠ ꯈꯛꯇꯪ ꯑꯦꯛꯁꯇꯦꯟ ꯇꯧꯍꯟꯒꯦ ꯍꯥꯏꯕ ꯀꯣ꯫ ꯑꯗꯨꯒ ꯕ꯭ꯔꯦꯛꯑꯥꯎꯠꯀꯤ ꯀꯂꯔꯁꯦ ꯃꯈꯥꯗ ꯂꯩꯕꯅꯤꯅ ꯑꯩ ꯒ꯭ꯔꯤꯟ ꯑꯣꯏꯍꯟꯒꯦ꯫ ꯀꯔꯤꯒꯤ ꯍꯥꯏꯗꯤ ꯑꯩꯅ ꯄꯥꯝꯃꯤꯁꯦ ꯍꯥꯏꯗꯤ ꯒ꯭ꯔꯤꯟ ꯀꯂꯔꯅꯗꯤ ꯑꯩꯈꯣꯏ ꯗꯤꯃꯥꯟ ꯖꯣꯟ ꯅꯠꯇ꯭ꯔꯒꯅ ꯁꯄꯣꯔꯠ ꯖꯣꯟ ꯑꯣꯏꯅ ꯔꯤꯄ꯭ꯔꯖꯦꯟ ꯇꯧꯏꯀꯣ꯫ ꯑꯗꯨꯅ ꯑꯩꯈꯣꯏꯅ ꯁꯨꯃꯥꯏꯅ ꯇꯧꯔꯒ ꯑꯩꯈꯣꯏ ꯗ꯭ꯔꯣ ꯇꯧꯒꯦ ꯍꯥꯏꯅ ꯁꯤ ꯗ꯭ꯔꯣ ꯇꯧꯕ ꯌꯥꯏꯀꯣ꯫ ꯑꯗꯩ ꯃꯥꯔꯀꯦꯠꯁꯦ ꯁꯤꯗꯒꯤ ꯑꯃꯨꯛ ꯌꯧꯔꯒ ꯊꯨꯒꯥꯏꯔꯒ ꯀꯨꯝꯊꯔꯛꯑꯦ ꯈꯜꯂꯁꯤ ꯀꯣ꯫ ꯑꯗꯨꯗꯤ ꯅꯦꯛꯁꯇ ꯀꯗꯥꯏꯐꯥꯎ ꯌꯧꯒꯦꯒ ꯍꯥꯏꯔꯒꯗꯤ ꯉꯁꯥꯏꯒꯤ ꯄ꯭ꯔꯥꯏꯁ ꯔꯦꯟꯖꯇꯣ ꯑꯃꯨꯛꯀ ꯑꯃꯨꯛ ꯍꯜꯂꯒ ꯂꯧꯕꯤꯌꯨ ꯀꯣ꯫ ꯉꯁꯥꯏꯒꯤ ꯇꯨꯜ ꯃꯌꯥꯝ ꯒ꯭ꯔꯨꯞ ꯂꯩꯕ 1, 2, 3, 4, 5, 6, 7 ꯁꯨꯕꯗꯣ ꯆꯪꯉꯒ ꯄ꯭ꯔꯥꯏꯁ ꯔꯦꯟꯖꯇꯣ ꯂꯧꯕꯤꯔꯒ ꯀꯣ, ꯁꯤꯗ ꯑꯃꯨꯛꯀꯁꯨ ꯗ꯭ꯔꯣ ꯇꯧꯕ ꯌꯥꯕꯒꯤ ꯈꯨꯗꯣꯡꯆꯥꯕꯗꯣ ꯂꯩꯀꯣ꯫ ꯍꯥꯏꯗꯤ ꯄ꯭ꯔꯥꯏꯁ ꯔꯦꯟꯖꯁꯤꯅ ꯗ꯭ꯔꯣ ꯇꯧꯗ꯭ꯔꯒꯁꯨ ꯔꯦꯅ, ꯍꯣꯔꯥꯏꯖꯦꯟꯇꯦꯜ ꯂꯥꯏꯟꯅ ꯗ꯭ꯔꯣ ꯇꯧꯕ ꯌꯥꯏ꯫ ꯀꯔꯝꯕ ꯃꯐꯝꯗ? ꯉꯁꯥꯏꯒꯤ ꯁꯤꯒꯨꯝꯕ ꯌꯥꯝꯅ ꯄꯤꯛꯄ ꯃꯐꯝꯗ꯫ ꯑꯩꯅ ꯄ꯭ꯔꯥꯏꯁ ꯔꯦꯟꯖ ꯂꯧꯔꯤꯁꯤꯅ ꯀꯔꯤꯒꯤꯅꯣ? ꯄ꯭ꯔꯥꯏꯁ ꯔꯦꯟꯖ ꯂꯧꯔꯤꯁꯤꯅ ꯁꯤꯗ ꯃꯥꯒꯤ ꯑꯩꯈꯣꯏꯒꯤ ꯀꯩꯅꯣꯁꯦ, ꯍꯥꯏꯗꯤ ꯃꯐꯝꯁꯦ ꯈꯤꯇꯪꯈꯛ ꯑꯩꯈꯣꯏꯅ ꯖꯣꯟ ꯑꯃ ꯅꯠꯇ꯭ꯔꯒ ꯁꯄꯣꯔꯠ ꯖꯣꯟꯒꯨꯝꯕ, ꯗꯤꯃꯥꯟ ꯖꯣꯟꯒꯨꯝꯕ ꯍꯥꯏꯔꯛꯄ ꯃꯇꯝꯗ ꯂꯥꯏꯟ ꯑꯃꯈꯛꯇꯪꯗ ꯑꯣꯏꯗꯦꯀꯣ, ꯃꯥꯒꯤ ꯔꯦꯟꯖ ꯑꯃ ꯂꯩ꯫ ꯔꯦꯟꯖꯇꯣ ꯁ꯭ꯋꯥꯏꯐꯥꯎ ꯑꯣꯏꯔꯛꯄ ꯌꯥꯏ ꯍꯥꯏꯕꯗꯨꯅꯦ ꯑꯩꯅ ꯁꯤꯗ ꯗ꯭ꯔꯣ ꯇꯧꯔꯤꯁꯦ꯫ ꯑꯗꯣ ꯑꯩꯈꯣꯏ ꯁ꯭ꯇꯣꯛ ꯃꯥꯔꯀꯦꯠꯇ ꯅꯠꯇ꯭ꯔꯒꯅ ꯐꯣꯔꯦꯛꯁꯇ ꯅꯠꯇ꯭ꯔꯒꯅ ꯑꯩꯈꯣꯏꯒꯤ ꯁꯦ, ꯀ꯭ꯔꯤꯞꯇꯣ ꯀꯔꯦꯟꯁꯤ ꯃꯥꯔꯀꯦꯠ, ꯑꯦꯅꯤ ꯃꯥꯔꯀꯦꯠꯇ ꯑꯩꯈꯣꯏꯅ ꯇ꯭ꯔꯦꯗꯤꯡ ꯇꯧꯕ ꯆꯪꯕ ꯃꯇꯝꯗ ꯃꯥꯔꯀꯦꯠꯁꯦ ꯁꯨꯃꯥꯏꯅ ꯀꯥꯔꯛꯑꯅꯤ, ꯁꯤꯗ ꯀꯨꯝꯃꯛꯑꯅꯤ ꯍꯥꯏꯕꯁꯤ ꯑꯦꯛꯖꯦꯛꯂꯤ 100% ꯍꯥꯏꯕ ꯀꯅꯥꯝꯇ ꯉꯝꯗꯦꯀꯣ꯫ ꯇꯧꯔꯛꯄ ꯌꯥꯏ, ꯑꯣꯏꯔꯛꯄ ꯌꯥꯏ ꯍꯥꯏꯕꯁꯤ ꯉꯥꯛꯇꯪ ꯑꯩꯈꯣꯏ ꯀꯩꯅꯣ ꯁꯤꯖꯤꯟꯅꯁꯤ ꯀꯣ꯫ ꯑꯗꯣ ꯃꯥꯔꯀꯦꯠꯁꯦ ꯁꯤꯗ ꯍꯧꯖꯤꯛ ꯍꯥꯏꯊꯔꯦ ꯈꯜꯂꯁꯤ꯫ ꯍꯥꯏꯊꯔꯛꯄ ꯃꯇꯨꯡꯗ ꯉꯁꯥꯏꯒꯤ ꯑꯩꯅ ꯄ꯭ꯔꯥꯏꯁ ꯔꯦꯟꯖꯇꯨ ꯁꯤꯖꯤꯟꯅꯕꯒꯤ ꯃꯍꯨꯠꯇ ꯁꯤꯒꯤ ꯑꯩꯈꯣꯏꯒꯤ ꯍꯣꯔꯥꯏꯖꯦꯟꯇꯦꯜ ꯔꯦꯁꯦ ꯁꯤꯖꯤꯟꯅꯔꯒ ꯗ꯭ꯔꯣ ꯇꯧꯕꯁꯨ ꯌꯥꯏ꯫ ꯍꯣꯔꯥꯏꯖꯦꯟꯇꯦꯜ ꯔꯦꯁꯦ ꯃꯥꯒꯤ ꯁꯥꯏꯖ ꯀꯣ, ꯃꯥꯒꯤ ꯀꯂꯔ ꯑꯩ ꯆꯦꯟꯖ ꯇꯧꯕ ꯉꯝꯃꯦ꯫ ꯁꯤ ꯀꯂꯔ ꯒ꯭ꯔꯤꯟ ꯑꯣꯟꯊꯣꯛꯈ꯭ꯔꯦ꯫ ꯑꯗꯨꯒ ꯁꯥꯏꯖꯁꯦ ꯑꯩꯅ ꯈꯤꯇꯪ ꯆꯥꯎꯅ 0.3ꯗ ꯊꯝꯒꯦ ꯍꯥꯏꯔꯒꯁꯨ ꯁꯨꯃꯥꯏꯅ ꯃꯌꯦꯛ ꯁꯦꯡꯅ ꯎꯕ ꯐꯪꯒꯅꯤꯀꯣ꯫ ꯑꯗꯨꯒ ꯍꯧꯖꯤꯛ ꯂꯩꯔꯤꯕ ꯀꯟꯗꯤꯁꯟꯁꯤꯗ ꯃꯥꯔꯀꯦꯠꯁꯤ ꯁꯤꯗꯒꯤ ꯁꯨꯃꯥꯏꯅ ꯍꯥꯏꯊꯔꯛꯑꯒ, ꯀꯨꯝꯊꯔꯛꯑꯒ, ꯀꯨꯝꯊꯔꯛꯑꯒ ꯁꯤꯐꯧ ꯂꯥꯛꯑꯦ ꯈꯜꯂꯁꯤ, ꯐꯥꯔꯁ ꯇꯥꯔꯒꯦꯠꯀꯣ꯫ ꯁ꯭ꯋꯥꯏꯗ ꯉꯥꯛꯇꯪ ꯂꯦꯞꯄꯦ ꯈꯜꯂꯣ, ꯑꯃꯨꯛꯀ ꯑꯃꯨꯛ ꯁꯤ ꯊꯨꯒꯥꯏꯔꯦ ꯈꯜꯂꯁꯤ꯫ ꯑꯁꯤ ꯊꯨꯒꯥꯏꯔꯕ ꯃꯇꯨꯡꯗ ꯀꯩꯅꯣꯁꯦ, ꯃꯥꯔꯀꯦꯠꯁꯦ ꯀꯨꯝꯃꯛꯑꯒ ꯀꯣ, ꯁꯤꯐꯧ ꯂꯥꯛꯄ ꯌꯥꯕꯒꯤ ꯆꯥꯟꯁꯇꯣ ꯁꯨꯃꯥꯏꯅ ꯂꯩ ꯍꯥꯏꯅ ꯑꯩꯈꯣꯏ ꯇꯦꯛꯅꯤꯀꯦꯜ ꯑꯦꯅꯥꯂꯥꯏꯁꯤꯁꯅꯤ ꯁꯤꯗ ꯅꯩꯅꯔꯛꯀꯗꯣꯏꯕ ꯃꯌꯥꯝꯁꯦꯀꯣ꯫ ꯑꯗꯨ ꯑꯩꯈꯣꯏꯅ ꯇꯦꯛꯅꯤꯀꯦꯜ ꯑꯦꯅꯥꯂꯥꯏꯁꯤꯁꯁꯦ ꯀꯣ, ꯍꯥꯏꯗꯤ ꯇꯦꯛꯅꯤꯀꯦꯜꯂꯤ ꯑꯩꯈꯣꯏꯒꯤ ꯃꯥꯔꯀꯦꯠꯁꯦ ꯑꯦꯅꯥꯂꯥꯏꯁ ꯇꯧꯔꯛꯄ ꯃꯇꯝꯗ ꯀꯣ, ꯑꯩꯈꯣꯏꯅ ꯍꯦꯟꯅ ꯃꯃꯨꯠ ꯇꯥꯅ ꯈꯪꯒꯦ ꯎꯒꯦ ꯍꯥꯏꯔꯒꯗꯤ ꯍꯥꯏꯔꯤꯕ ꯇꯨꯜꯁꯤꯡꯁꯦ ꯁꯤꯖꯤꯟꯅꯕ ꯍꯩꯕ ꯃꯊꯧ ꯇꯥꯏ ꯀꯣ꯫ ꯑꯗꯨꯅ ꯍꯥꯏꯔꯤꯕ ꯇꯨꯜꯁꯤꯡꯁꯦ ꯀꯅꯥꯒꯨꯝꯕ ꯏꯝꯄꯣꯔꯇꯦꯟ, ꯍꯥꯏꯗꯤ ꯌꯥꯝꯅ ꯏꯝꯄꯣꯔꯇꯦꯟ ꯑꯣꯏꯅ ꯂꯧꯕ ꯀꯣ, ꯇꯨꯜꯁꯤꯡꯁꯤꯒꯤ ꯃꯔꯝꯗ ꯈꯪꯅꯤꯡꯕ, ꯍꯦꯟꯅ ꯈꯪꯅꯤꯡꯕ ꯌꯥꯎꯔꯒꯗꯤ ꯑꯩꯈꯣꯏꯒꯤ ꯑꯦꯗꯃꯤꯟꯗꯒꯤ ꯑꯌꯥꯕ ꯂꯧꯖꯔꯒ ꯑꯩꯈꯣꯏꯒꯤ ꯒ꯭ꯔꯨꯞꯁꯤꯗ ꯀꯣ, ꯑꯩ ꯑꯗꯨꯝ, ꯑꯩ ꯏꯁꯥꯁꯨ ꯖꯣꯏꯟ ꯇꯧꯔꯤ꯫ ꯑꯗꯨꯒ ꯀꯣ, ꯇꯦꯛꯅꯤꯀꯦꯜ ꯑꯦꯅꯥꯂꯥꯏꯁꯤꯁꯀꯤ ꯃꯇꯥꯡꯁꯤꯗ ꯑꯩꯈꯣꯏꯒꯤ ꯁꯥꯔ ꯃꯌꯥꯝ ꯑꯃꯁꯨ ꯌꯥꯎꯕꯤꯔꯤ꯫ ꯑꯩꯈꯣꯏ ꯄꯨꯟꯅ ꯗꯤꯁꯀꯁꯟ ꯇꯧꯃꯤꯟꯅꯔꯒ ꯍꯦꯟꯅ ꯐꯕ ꯄ꯭ꯂꯦꯠꯐꯣꯝ ꯑꯃ ꯄꯨꯔꯛꯄꯗ ꯑꯩꯁꯨ ꯃꯇꯦꯡ ꯄꯥꯡꯖꯒꯦꯅ ꯈꯜꯂꯤ꯫ ꯑꯗꯨꯒ ꯀꯣ, ꯁꯤꯒꯤ ꯇꯨꯜꯁꯦ ꯅꯠꯇꯕ ꯑꯇꯣꯞꯄ ꯇꯨꯜ ꯃꯌꯥꯝ ꯑꯃꯁꯨ ꯁꯣꯝꯗ ꯌꯥꯎꯔꯤ ꯅꯠꯇ꯭ꯔꯥ? ꯑꯗꯨ ꯃꯥꯔꯀꯦꯠꯁꯦ ꯁꯤꯗꯒꯤ ꯑꯃꯨꯛ ꯇꯥꯔꯛꯑꯦ ꯈꯜꯂꯁꯤ, ꯑꯗꯨꯗꯤ ꯅꯦꯛꯁꯇ ꯀꯗꯥꯏꯗ ꯇꯥꯔꯒꯦꯠꯁꯦ ꯂꯥꯛꯀꯗꯒꯦ ꯍꯥꯏꯕꯗꯨꯁꯨ ꯑꯩꯈꯣꯏ ꯅꯦꯛꯁ ꯇꯥꯔꯒꯦꯠ ꯁ꯭ꯋꯥꯏꯗ ꯂꯥꯛꯄ ꯌꯥꯏ꯫ ꯅꯠꯇ꯭ꯔꯒꯅ ꯁꯦ ꯁꯄꯣꯁ, ꯑꯩꯈꯣꯏꯒꯤ ꯄ꯭ꯔꯥꯏꯁ ꯔꯦꯟꯖꯀ ꯁꯤꯖꯤꯟꯅꯔꯒꯅ ꯁꯤꯗꯒꯤꯅ ꯁ꯭ꯋꯥꯏꯐꯥꯎꯁꯤꯗ ꯑꯣꯏꯔꯛꯄ ꯌꯥꯏ ꯍꯥꯏꯅ ꯁꯨꯃꯥꯏꯅ ꯗ꯭ꯔꯣ ꯇꯧꯕ ꯌꯥꯏꯀꯣ꯫ ꯁꯤ ꯀꯃꯥꯏꯅ ꯈꯪꯉꯤꯅꯣ ꯍꯥꯏꯔꯒꯗꯤ ꯑꯩꯈꯣꯏ ꯄ꯭ꯔꯥꯏꯁ ꯑꯦꯛꯁꯟꯒꯤ ꯃꯇꯨꯡ ꯏꯟꯅ ꯄ꯭ꯔꯥꯏꯁꯁꯤ ꯆꯠꯈ꯭ꯔꯤꯕ ꯃꯨꯞꯃꯦꯟ ꯀꯣ, ꯄ꯭ꯔꯥꯏꯁꯀꯤ ꯆꯠꯈ꯭ꯔꯤꯕ ꯃꯨꯞꯃꯦꯟ ꯑꯩꯈꯣꯏꯅ ꯀꯩꯅꯣꯁꯤꯡꯁꯦ, ꯁꯦ ꯁꯄꯣꯁ ꯃꯥꯔꯀꯦꯠꯁꯦ ꯃꯃꯥꯡꯗ ꯁꯤꯗ ꯇꯥꯔꯒ ꯀꯗꯥꯏꯗ ꯇꯥꯒꯦ, ꯁꯤꯗꯒꯤ ꯇꯥꯔꯒ ꯍꯥꯏꯒꯠꯂꯛꯑꯒ ꯁꯤꯗ ꯑꯃꯨꯛ ꯂꯥꯛꯑꯝꯃꯤ, ꯁꯤꯗꯒꯤ ꯑꯃꯨꯛ ꯍꯥꯏꯒꯠꯈꯤ ꯅꯠꯇ꯭ꯔꯥ? ꯁꯤꯐꯥꯎ ꯑꯃꯨꯛ ꯂꯥꯛꯑꯝꯃꯤ, ꯁꯤꯗ ꯀꯥꯈꯠꯂꯒ ꯀꯣ, ꯁꯤ ꯂꯥꯛꯑꯒ ꯑꯗꯨꯒ ꯁꯤꯗ ꯑꯃꯨꯛ ꯇꯥꯔꯛꯄꯅꯦꯕ ꯍꯧꯖꯤꯛꯁꯦ, ꯅꯠꯇ꯭ꯔꯥ? ꯑꯗꯨꯒꯤ ꯃꯇꯨꯡꯗ ꯑꯃ ꯀꯥꯔꯝꯃꯦ, ꯁ꯭ꯋꯥꯏꯐꯥꯎ ꯁꯤꯗ ꯑꯃꯨꯛ ꯍꯟꯊꯔꯝꯃꯦ, ꯑꯗꯨꯒ ꯍꯥꯏꯒꯠꯈ꯭ꯔꯦ ꯀꯣ꯫ ꯑꯗꯣ ꯃꯥꯔꯀꯦꯠꯀꯤ ꯁꯤꯒꯤ ꯆꯠꯂꯤꯕ ꯃꯥꯒꯤ ꯄꯣꯏꯟ ꯄꯣꯏꯟꯁꯦ, ꯁꯤꯒꯤ ꯃꯇꯨꯡ ꯏꯟꯅ ꯀꯣ, ꯉꯁꯥꯏꯒꯤ ꯃꯥꯅ ꯑꯃꯨꯛ ꯍꯜꯂꯛꯄ ꯃꯇꯝꯗꯁꯨ ꯃꯥꯅ ꯀꯥꯕꯗ ꯂꯦꯞꯈꯤꯕ ꯃꯐꯝ ꯀꯣ, ꯄꯣꯊꯥꯈꯤꯕ ꯃꯐꯝ ꯍꯥꯏꯇꯥꯔꯦ꯫ ꯃꯥꯅ ꯄꯣꯊꯥꯈ꯭ꯔꯤꯕ ꯑꯗꯨꯒ ꯂꯦꯞꯈ꯭ꯔꯤꯕ ꯃꯐꯝꯁꯤ ꯀꯔꯤꯒꯤꯅꯣ? ꯃꯥꯔꯀꯦꯠꯁꯤꯅ ꯃꯊꯛꯂꯣꯝꯗ ꯍꯥꯏꯒꯠꯂꯛꯄ ꯃꯇꯝꯗ ꯁ꯭ꯋꯥꯏꯗ ꯁꯦꯂꯔ ꯃꯌꯥꯝ ꯑꯃ ꯂꯩꯔꯝꯃꯦ꯫ ꯍꯥꯏꯔꯤꯕ ꯁꯦꯂꯔꯁꯤꯡꯁꯤꯅ ꯁꯤꯗꯒꯤ ꯍꯦꯟꯅ ꯀꯥꯔꯛꯄ ꯌꯥꯔꯣꯏ ꯍꯥꯏꯕꯒꯤ ꯇꯥꯏꯞꯅꯦꯕ ꯀꯣ, ꯏꯟꯊꯔꯛꯏꯁꯦꯀꯣ꯫ ꯑꯗꯣ ꯁꯤꯒꯤ ꯃꯐꯝꯁꯤꯗ ꯃꯥꯅ ꯀꯩꯗꯧꯕꯒꯤ ꯁꯤꯗꯒꯤ ꯍꯦꯟꯅ ꯀꯥꯕ ꯉꯝꯗꯣꯏꯅꯣ? ꯁ꯭ꯋꯥꯏꯗ ꯀꯔꯤ ꯂꯩꯒꯦ ꯍꯥꯏꯔꯒꯗꯤ, ꯁꯤꯗ ꯃꯃꯥꯡꯗ ꯃꯥꯔꯀꯦꯠꯀꯤ ꯍꯤꯁꯇ꯭ꯔꯤ ꯌꯦꯡꯉꯀꯥꯟꯗ ꯑꯩꯈꯣꯏꯅ ꯁ꯭ꯋꯥꯏꯗ ꯈꯤꯇꯪꯈꯛ ꯀꯩꯅꯣ ꯑꯃ, ꯑꯩꯈꯣꯏꯒꯤ ꯚꯣꯂꯨꯝ ꯃꯆꯥ ꯑꯃ ꯂꯩꯈꯤ ꯀꯣ꯫ ꯍꯥꯏꯔꯤꯕ ꯚꯣꯂꯨꯝꯁꯦ ꯑꯃꯨꯛꯇꯪ ꯇ꯭ꯔꯥꯏ ꯇꯧꯔꯨꯕꯗ ꯃꯥꯁꯦ ꯊꯨꯒꯥꯏꯕ ꯉꯝꯗꯕꯒꯤ ꯀꯨꯝꯊꯔꯒ ꯅꯦꯛꯁꯇ ꯊꯨꯒꯥꯏꯕꯅꯤꯀꯣ꯫ ꯑꯗꯣ ꯁꯨꯃꯥꯏꯅ ꯇꯧꯔꯒ ꯑꯩꯈꯣꯏꯅ ꯆꯥꯔꯠꯀꯤ ꯍꯤꯁꯇ꯭ꯔꯤ ꯀꯣ, ꯄ꯭ꯔꯤꯚꯤꯌꯁ ꯆꯥꯔꯠ ꯑꯦꯅꯥꯂꯥꯏꯁꯤꯁ ꯇꯧꯕꯁꯦ ꯌꯥꯝꯅ ꯏꯝꯄꯣꯔꯇꯦꯟ ꯑꯣꯏ꯫ ꯍꯥꯏꯔꯤꯕ ꯆꯥꯔꯠ ꯑꯁꯨꯃꯥꯏꯅ ꯑꯩꯈꯣꯏꯒꯤ ꯄ꯭ꯔꯤꯚꯤꯌꯁ ꯆꯥꯔꯠ ꯑꯦꯅꯥꯂꯥꯏꯁꯤꯁ ꯇꯧꯕꯁꯦ, ꯁꯤ ꯑꯩꯈꯣꯏ ꯇꯦꯛꯅꯤꯀꯦꯜ ꯑꯦꯅꯥꯂꯥꯏꯁꯤꯁ ꯀꯣ, ꯁꯤꯒꯤ ꯃꯇꯨꯡ ꯏꯟꯅ ꯑꯩꯈꯣꯏꯅ ꯃꯥꯔꯀꯦꯠꯁꯦ ꯀꯗꯣꯝꯗ, ꯀꯗꯥꯏꯗ ꯆꯠꯄ ꯌꯥꯒꯦ ꯍꯥꯏꯕꯁꯤ ꯑꯩꯈꯣꯏ ꯑꯌꯥꯝꯕ ꯈꯪꯕ ꯉꯝꯒꯅꯤ꯫ ꯀꯅꯥꯒꯨꯝꯕ ꯏꯅꯧ ꯅꯧꯕ ꯑꯉꯥꯡꯁꯤꯡ ꯌꯥꯎꯔꯒꯗꯤ ꯁꯤꯒꯤ ꯚꯤꯗꯤꯑꯣꯁꯤ ꯌꯥꯝꯅ ꯑꯩꯈꯣꯏꯒꯤ ꯑꯉꯥꯡꯁꯤꯡꯗ ꯌꯥꯝꯅ ꯀꯥꯟꯅꯒꯅꯤ꯫ ꯍꯥꯏꯗꯤ ꯃꯣꯏꯗ ꯈꯪꯅꯤꯡꯕ ꯃꯌꯥꯝ ꯑꯃ ꯂꯩ꯫ ꯍꯥꯏꯔꯤꯕ ꯈꯪꯅꯤꯡꯕ ꯃꯌꯥꯝꯗꯨꯒꯤ ꯃꯔꯛꯇ ꯈꯤꯇꯪꯗꯪ ꯑꯣꯏꯔꯁꯨ ꯀꯥꯟꯅꯕ ꯐꯪꯒꯗ꯭ꯔꯥ ꯍꯥꯏꯅ ꯑꯩꯅ ꯚꯤꯗꯤꯑꯣꯁꯤ ꯁꯦꯝꯖꯕꯅꯤꯀꯣ꯫ ꯌꯥꯝꯅ ꯈꯪꯖꯕ, ꯌꯥꯝꯅ ꯍꯩꯖꯕꯁꯨ ꯅꯠꯇꯦꯀꯣ꯫ ꯑꯗꯣ ꯑꯩꯈꯣꯏ ꯅꯦꯛꯁꯇ ꯑꯇꯣꯞꯄ ꯇꯨꯜ ꯑꯃꯃꯨꯛ ꯌꯦꯡꯁꯤꯀꯣ꯫ ꯑꯩꯁꯤ ꯀꯩꯅꯣ ꯇꯧꯖꯔꯒꯦ, ꯄꯨꯔꯥ ꯀ꯭ꯂꯤꯌꯥꯔ ꯇꯧꯈ꯭ꯔꯒꯦꯀꯣ꯫ ꯀ꯭ꯂꯤꯌꯥꯔ ꯇꯧꯈ꯭ꯔꯦ ꯀꯣ꯫ ꯑꯗꯨꯒꯤ ꯃꯇꯨꯡꯗ ꯑꯩꯈꯣꯏꯅ ꯀꯣ, ꯅꯦꯛꯁꯇ ꯀꯔꯝꯕ ꯇꯨꯜ ꯌꯦꯡꯁꯤꯒꯦ ꯀꯣ? ꯑꯩꯈꯣꯏ ꯁꯤꯗ ꯄ꯭ꯔꯥꯏꯁ ꯔꯦꯟꯖꯁꯨ ꯆꯥꯎꯔꯥꯛꯄ ꯈꯪꯉꯦ ꯀꯣ, ꯚꯣꯂꯨꯝꯁꯨ ꯈꯪꯉꯦ ꯀꯣ, ꯁꯤ ꯂꯩꯔꯦ꯫ ꯂꯣꯡ ꯄꯣꯖꯤꯁꯟ ꯍꯥꯏꯕꯁꯨ ꯌꯥꯎꯔꯤꯀꯣ, ꯂꯣꯡ ꯄꯣꯖꯤꯁꯟ, ꯁꯣꯔꯠ ꯄꯣꯖꯤꯁꯟ ꯀꯣ꯫ ꯑꯗꯨ ꯁꯤ ꯂꯩꯔꯤꯕ, ꯑꯗꯨꯒ ꯑꯩꯈꯣꯏꯒꯤ ꯁꯦ ꯐꯤꯕ ꯔꯤꯇ꯭ꯔꯦꯁꯃꯦꯟ ꯀꯣ꯫ ꯁꯤꯒꯤ ꯃꯌꯥꯝꯁꯤꯅ ꯑꯩ ꯅꯦꯛꯁ ꯚꯤꯗꯤꯑꯣꯗ ꯁꯦꯝꯖꯔꯒꯦ꯫ ꯃꯌꯥꯝ ꯚꯤꯗꯤꯑꯣꯁꯤ ꯌꯥꯝꯅ ꯁꯥꯡꯃꯜꯂꯒꯁꯨ ꯕꯣꯔꯤꯡ ꯆꯨꯔꯛꯄ ꯑꯃꯁꯨ ꯌꯥꯎꯕꯅꯦ ꯀꯣ꯫ ꯑꯗꯣ ꯚꯤꯗꯤꯑꯣꯁꯤ ꯀꯅꯥꯒꯨꯝꯕ ꯄꯥꯝꯕ ꯌꯥꯎꯔꯒꯗꯤ ꯂꯥꯏꯛ, ꯁꯤꯌꯔ ꯑꯦꯟ ꯁꯕꯁꯀ꯭ꯔꯥꯏꯕ ꯇꯧꯕ ꯀꯥꯎꯕꯤꯒꯅꯨ꯫ ꯑꯗꯨꯒ ꯀꯣ, ꯁꯦꯡꯅ ꯉꯁꯥꯏꯒꯤ ꯍꯥꯏꯔꯤꯕꯁꯤꯒꯤ ꯑꯩꯈꯣꯏꯒꯤ ꯇꯦꯛꯅꯤꯀꯦꯜ ꯑꯦꯅꯥꯂꯥꯏꯁꯤꯁꯇ ꯁꯤꯖꯤꯟꯅꯒꯗꯧꯕ ꯇꯨꯜꯁ ꯃꯌꯥꯝꯁꯤꯒꯤ ꯃꯔꯝꯗ, ꯃꯇꯥꯡꯗ ꯈꯪꯅꯤꯡꯕ ꯀꯅꯥꯒꯨꯝꯕ ꯂꯩꯔꯒꯗꯤ ꯋꯥꯆꯦꯞꯇ ꯇꯦꯛꯁ ꯇꯧꯕꯤꯔꯛꯄ ꯌꯥꯏ, ꯅꯠꯇ꯭ꯔꯒ ꯁꯤꯒꯤ ꯑꯩꯈꯣꯏꯒꯤ ꯒ꯭ꯔꯨꯞꯁꯤꯃꯛꯇꯗꯁꯨ ꯑꯗꯨꯝ ꯀꯩꯅꯣ ꯇꯧꯕꯤꯔꯛꯑꯣ ꯀꯣ, ꯔꯤꯄ꯭ꯂꯥꯏ ꯇꯧꯕꯤꯔꯛꯑꯣ꯫ ꯑꯗꯨꯒ ꯑꯩ ꯒ꯭ꯔꯨꯞꯁꯤꯗ ꯆꯪꯁꯤꯜꯂꯛꯑꯒ ꯑꯩꯈꯣꯏꯒꯤ ꯁꯥꯔꯗꯒꯤ ꯑꯌꯥꯕꯁꯤ ꯂꯧꯖꯔꯒ ꯀꯣ, ꯁꯥꯔꯒꯤ ꯗꯤꯁꯀꯁꯟ ꯑꯋꯥꯔ ꯃꯇꯝꯗ ꯑꯣꯏꯔꯁꯨ, ꯑꯇꯣꯞꯄ ꯃꯇꯝ ꯑꯃ ꯑꯣꯏꯔꯒꯁꯨ ꯑꯩꯈꯣꯏ ꯄꯨꯟꯅ ꯗꯤꯁꯀꯁꯟ ꯇꯧꯃꯤꯟꯅꯕꯒꯤ ꯈꯨꯗꯣꯡꯆꯥꯕꯗꯣ ꯀꯣ, ꯑꯩꯈꯣꯏꯒꯤ ꯁꯥꯔꯒꯤ ꯑꯌꯥꯕ ꯂꯧꯔꯒ ꯑꯩꯈꯣꯏ ꯄꯨꯟꯅ ꯗꯤꯁꯀꯁꯟ ꯇꯧꯃꯤꯟꯅꯁꯦ ꯍꯥꯏꯕꯁꯦ ꯍꯥꯏꯖꯔꯒ ꯀꯣ, ꯉꯁꯤꯒꯤ ꯚꯤꯗꯤꯑꯣ